ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯀꯦꯔꯣꯂꯤꯅꯥ ꯈꯥꯏꯗꯦꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯅꯨꯡꯉꯥꯏꯔꯕ ꯋꯥꯔꯤ ꯃꯆꯥ ꯑꯃ ꯃꯤꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯅꯨꯄꯤꯒꯤ ꯃꯔꯜ ꯆꯥꯕ ꯃꯄꯨꯔꯣꯏꯕ꯫ ꯋꯥꯔꯤ ꯑꯁꯤꯕꯨ ꯏꯕꯤꯔꯛꯄꯅ ꯑꯊꯧꯕ ꯃꯤꯇꯩ꯫ ꯍꯧꯖꯤꯛ ꯋꯥꯔꯤ ꯑꯁꯤ ꯍꯧꯖꯔꯛꯂꯒꯦ, ꯃꯌꯥꯝ ꯄꯨꯟꯅ ꯇꯥꯃꯤꯟꯅꯔꯁꯤ꯫ ꯅꯧꯊꯕꯤꯅ ꯃꯥꯒꯤ ꯅꯨꯄꯥ ꯐꯥꯏꯔꯦꯟꯕ ꯅꯩꯕ ꯍꯧꯔꯛꯄꯗꯣ ꯅꯧꯊꯕꯤꯅ ꯃꯆꯥ ꯄꯣꯛꯂꯕ ꯃꯇꯨꯡꯗꯒꯤꯅꯤ꯫ ꯐꯥꯏꯔꯦꯟꯕ ꯅꯨꯄꯤꯕꯨ ꯌꯥꯝꯅ ꯂꯨꯅ ꯇꯧꯖꯕ, ꯃꯕꯨꯛ ꯐꯕ, ꯅꯨꯄꯤꯒꯤ ꯃꯇꯦꯡ ꯌꯥꯝꯅ ꯄꯥꯡꯖꯕ ꯅꯤꯄꯥꯅꯤ꯫ ꯐꯥꯏꯔꯦꯟꯕꯅ ꯃꯥꯒꯤ ꯅꯨꯄꯤ ꯅꯧꯊꯕꯤꯒꯤ ꯃꯇꯦꯡ ꯐꯖꯅ ꯄꯥꯡꯉꯤ ꯍꯥꯏꯕꯁꯦ ꯏꯃꯨꯡꯒꯤ ꯃꯤꯅꯁꯨ ꯈꯪꯉꯤ꯫ ꯑꯗꯨꯕꯨ ꯍꯧꯖꯤꯛꯇꯤ ꯅꯧꯊꯕꯤ ꯃꯆꯥ ꯆꯥꯎꯔꯦ꯫ ꯑꯗꯨꯕꯨ ꯏꯃꯨꯡꯒꯤ ꯊꯕꯛ ꯄꯨꯝꯕ ꯐꯥꯏꯔꯦꯟꯕꯅ ꯍꯥꯟꯅꯗꯒꯤ ꯇꯧꯗꯨꯅ ꯂꯥꯛꯄꯅ ꯅꯧꯊꯕꯤ ꯍꯧꯖꯤꯛ ꯊꯥ ꯑꯃꯗ ꯆꯥꯛ ꯑꯅꯤꯔꯛꯀꯨꯝꯕ ꯊꯣꯡꯂꯝꯒꯗ꯭ꯔꯥ? ꯑꯉꯥꯡ ꯏꯔꯨꯖꯕꯤꯕ, ꯑꯉꯥꯡꯒꯤ ꯑꯃꯥꯡ ꯑꯁꯣꯏ ꯁꯦꯡꯗꯣꯛ ꯆꯥꯝꯊꯣꯛꯄ ꯐꯥꯎꯕ ꯍꯧꯖꯤꯛꯇꯤ ꯅꯧꯊꯕꯤꯗꯨ ꯃꯋꯥ ꯐꯥꯏꯔꯦꯟꯕ ꯌꯥꯎꯗ꯭ꯔꯕꯗꯤ ꯁꯨꯡꯍꯩ ꯍꯩꯇꯕꯒꯤ ꯃꯑꯣꯡ ꯑꯃ ꯌꯥꯝꯅ ꯀꯟꯅ ꯇꯧꯔꯛꯂꯤ꯫ ꯅꯣꯡꯃ ꯑꯌꯨꯛ ꯑꯉꯟꯕꯅꯤ, ꯅꯨꯃꯤꯠꯁꯨ ꯊꯣꯛꯇ꯭ꯔꯤ꯫ ꯐꯥꯏꯔꯦꯟꯕꯗꯨ ꯅꯧꯊꯕꯤꯅ ꯅꯨꯃꯤꯗꯥꯡ ꯑꯍꯤꯡ ꯃꯄꯥꯟ ꯊꯣꯛꯆꯤꯟꯕ ꯕꯦꯂꯥ ꯑꯗꯨ ꯃꯤꯔꯛ ꯅꯥꯔꯛ ꯌꯦꯡꯂꯒ ꯃꯅꯥꯇꯣꯟ ꯃꯦꯜꯂꯒ ꯄꯥꯏꯗꯨꯅ ꯊꯣꯛꯂꯛꯏ꯫ ꯑꯁ, ꯍꯥꯟꯅꯗꯤ ꯃꯁꯤꯒꯤ ꯃꯅꯝꯁꯦ ꯌꯥꯝ ꯅꯝꯊꯤꯔꯝꯕꯅꯦꯕ, ꯑꯗꯣ ꯍꯧꯖꯤꯛꯇꯤ ꯇꯣꯏꯅ ꯍꯩꯗꯣꯛꯂꯕꯅꯤꯅ ꯍꯩꯅꯔꯦꯗ꯫ ꯇꯟꯖꯥ ꯑꯗꯨꯗ ꯐꯥꯏꯔꯦꯟꯕꯒꯤ ꯃꯃꯥꯗꯨ ꯃꯥꯒꯤ ꯀꯥꯒꯤ ꯊꯣꯡꯗꯣ ꯍꯥꯡꯗꯣꯔꯛꯏ꯫ ꯐꯥꯏꯔꯦꯟꯕꯗꯨ ꯃꯃꯥꯒ ꯃꯥꯌꯣꯛꯅꯩ꯫ ꯐꯥꯏꯔꯦꯟꯕꯗꯨ ꯃꯃꯤꯠ ꯃꯅꯥꯗꯨ ꯂꯪꯈꯠꯂꯒ ꯃꯃꯥꯗ ꯌꯦꯡꯂꯒ ꯕꯦꯂꯥ ꯑꯗꯨ ꯄꯥꯏꯔꯒ, "ꯏꯃꯥ, ꯅꯪꯗꯤ ꯉꯟꯅ ꯍꯧꯒꯠꯂꯤꯍꯦ!" ꯃꯃꯥꯗꯨ ꯈꯨꯗꯦꯡ ꯑꯗꯨꯗ ꯌꯦꯡꯂꯒ ꯇꯞꯅ, "ꯏꯕꯨꯡꯉꯣ, ꯅꯪꯅ ꯇꯧꯔꯤꯗꯣ ꯃꯗꯨ ꯐꯠꯇꯦꯀꯣ ꯏꯕꯨꯡꯉꯣ꯫ ꯃꯧꯁꯤꯅ ꯅꯥꯗꯅ ꯍꯧꯒꯠꯄ ꯉꯝꯗꯗꯅ ꯇꯧꯕꯅꯦ ꯍꯥꯏꯕꯁꯨ ꯅꯠꯇꯦ꯫ ꯑꯩꯅ ꯍꯥꯏꯕ ꯇꯟꯗꯅ ꯍꯥꯏꯗꯕꯅꯤ ꯅꯍꯥꯟ ꯃꯈꯩ꯫ ꯌꯨꯝꯒꯤ ꯃꯧꯅ ꯃꯄꯨꯔꯣꯏꯕꯗꯒꯤ ꯍꯥꯟꯅ ꯍꯧꯒꯠꯀꯗꯕꯅꯤ ꯍꯥꯏꯕꯁꯤ꯫ ꯑꯩꯅ ꯍꯥꯏꯕꯗ ꯅꯪꯒꯤ ꯅꯨꯄꯤꯅ ꯇꯥꯗ꯭ꯔꯕꯁꯨ ꯂꯧꯗ꯭ꯔꯕꯁꯨ ꯅꯪꯅꯅꯦ ꯃꯧꯗ ꯇꯥꯛꯀꯗꯕꯅꯤꯀꯣ ꯏꯕꯨꯡꯉꯣ꯫" ꯏꯃꯥ, ꯃꯥꯗꯣ ꯁ꯭ꯀꯨꯜ ꯆꯠꯄ, ꯑꯉꯥꯡ ꯇꯨꯏꯁꯟ ꯇꯧꯕꯗꯨꯗ ꯃꯁꯥꯗꯣ ꯌꯥꯝ ꯋꯥꯔꯦ ꯑꯗꯨꯒꯤꯅꯤ꯫ ꯏꯕꯨꯡꯉꯣ, ꯃꯗꯨ ꯑꯩꯁꯨ ꯂꯣꯏꯅ ꯈꯪꯉꯤ, ꯎꯏꯅꯦ꯫ ꯁꯦꯜ ꯉꯥꯛꯇ ꯁꯨꯕ ꯐꯠꯇꯦ꯫ ꯑꯉꯥꯡ ꯐꯪꯉꯤ, ꯅꯪꯅ ꯑꯗꯨꯝ ꯂꯧꯔꯤ꯫ ꯆꯥꯛꯁꯨ ꯅꯪꯅ ꯑꯗꯨꯝ ꯊꯣꯡꯂꯤ꯫ ꯑꯉꯥꯡꯒꯤ ꯑꯃꯥꯡ ꯑꯁꯦꯡꯁꯨ ꯅꯪꯅ ꯂꯣꯏꯅ ꯑꯗꯨꯝ ꯁꯦꯡꯗꯣꯛ ꯆꯥꯝꯊꯣꯛꯂꯤ꯫ ꯃꯧꯁꯤꯅ ꯋꯥꯏ ꯈꯪꯕꯒꯤꯅꯤ꯫ ꯑꯩꯅꯁꯨ ꯑꯉꯝꯕ ꯃꯇꯦꯡ ꯄꯥꯡꯂꯤꯕꯁꯤꯗꯤ꯫ ꯃꯁꯥꯅ ꯆꯥꯕ ꯂꯨꯈꯥꯛ ꯐꯥꯎꯕ ꯅꯪꯅ ꯁꯦꯡꯂꯤꯅꯤ꯫ ꯃꯥꯒꯤ ꯃꯍꯨꯠ ꯅꯪꯅ ꯂꯣꯏꯅ ꯇꯧꯔꯦ ꯍꯥꯏꯕ ꯌꯥꯔꯕꯅꯤꯅꯦ꯫ ꯐꯔꯦ, ꯐꯔꯦ꯫ ꯅꯨꯄꯥꯅꯅꯦ ꯃꯗꯨ ꯀꯨꯏꯅ ꯄꯥꯏꯒꯅꯨ, ꯃꯅꯤꯡꯗ ꯍꯩꯗꯣꯛꯂꯨꯆꯣ꯫" ꯅꯨꯃꯤꯠ ꯊꯣꯔꯛꯄꯒ ꯐꯥꯏꯔꯦꯟꯕꯒꯤ ꯅꯨꯄꯤ ꯅꯧꯊꯕꯤꯗꯨ ꯍꯧꯒꯠꯂꯛꯂꯒ ꯏꯔꯨꯖꯔꯒ ꯁ꯭ꯀꯨꯜ ꯆꯠꯈ꯭ꯔꯦ꯫ ꯐꯥꯏꯔꯦꯟꯕꯗꯨ ꯑꯉꯥꯡ ꯑꯄꯤꯛꯄ ꯑꯗꯨ ꯁꯦꯟꯅꯔꯒ ꯆꯥꯛ ꯊꯣꯡꯍꯧꯔꯤ꯫ ꯅꯣꯡꯃ ꯅꯣꯡꯃꯥꯏꯖꯤꯡ ꯅꯨꯃꯤꯠ ꯑꯃꯅꯤ, ꯅꯧꯊꯕꯤꯗꯨ ꯃꯅꯤꯡꯗ ꯐꯤ ꯈꯔ ꯄꯥꯏꯔꯒ ꯋꯥꯁꯤꯡ ꯃꯦꯆꯤꯟ ꯃꯅꯥꯛꯇ ꯂꯦꯞꯂꯒ ꯃꯇꯣꯝꯇ, "ꯑꯁ, ꯑꯁꯨꯛ ꯌꯥꯝꯅ ꯅꯝꯊꯤꯕ ꯐꯤꯁꯤꯕꯨ ꯀꯃꯥꯏꯅ ꯁꯨꯗꯣꯏꯅꯣꯕ? ꯑꯩ ꯃꯁꯤ ꯁꯨꯕ ꯇꯜꯂꯦ, ꯇꯨꯀꯠꯆꯩꯗ ꯌꯥꯝꯅ꯫" ꯅꯧꯊꯕꯤꯅ ꯄꯥꯏꯔꯤꯕ ꯐꯤꯗꯨ ꯃꯅꯦꯝꯄꯣꯛꯀꯤ ꯐꯅꯦꯛꯅꯤ꯫ ꯑꯗꯨꯒ ꯃꯅꯦꯝ ꯊꯥꯕꯂꯩꯗꯨ ꯏꯔꯨꯖꯐꯝꯗ ꯏꯔꯨꯖꯔꯤꯉꯩ ꯃꯧꯅ ꯍꯥꯏꯕꯗꯨ ꯇꯥꯍꯧꯔꯤ꯫ ꯑꯗꯨꯕꯨ ꯊꯥꯕꯂꯩ ꯇꯨꯃꯤꯟꯅ ꯑꯗꯨꯝ ꯂꯩ꯫ ꯅꯧꯊꯕꯤꯗꯨ ꯃꯥꯒꯤ ꯀꯥꯗ ꯐꯥꯏꯔꯦꯟꯕꯗ, "ꯃꯣꯏꯒꯤ ꯐꯤꯗꯣ ꯑꯩꯉꯣꯟꯗ ꯁꯨ ꯍꯥꯏꯔꯛꯀꯅꯣꯕ꯫" "ꯀꯔꯤꯅꯣ ꯃꯣꯏꯒꯤ ꯐꯤ ꯁꯨꯕ ꯍꯥꯏꯕꯣ?" "ꯏꯃꯥꯒꯤ ꯐꯤꯗꯣ ꯌꯥꯝ ꯅꯝꯊꯤ ꯍꯥꯏꯕꯅꯤ꯫" "ꯍꯩ, ꯏꯃꯥ ꯇꯥꯔꯒ ꯅꯨꯡꯉꯥꯏꯔꯣꯏ ꯅꯪꯒꯤ ꯋꯥꯗꯣ ꯅꯥꯎꯕꯤ꯫ ꯁꯨꯕ ꯇꯜꯂꯒ ꯄꯥꯏꯔꯨꯅꯨ ꯀꯩꯗꯧꯔꯒꯦ?" "ꯍꯣ, ꯁꯨꯕꯤꯒꯦ ꯇꯧꯕꯅꯦ, ꯑꯗꯣ ꯍꯪꯒꯣꯏꯕꯒꯤ ꯁꯨꯔꯝꯗ꯭ꯔꯦ, ꯇꯤꯡꯁꯤꯜꯂꯒ ꯊꯅꯝꯃꯕꯅꯤ꯫" "ꯌꯥꯔꯦ, ꯆꯥꯛꯇꯣ ꯅꯪ ꯊꯤꯗꯣꯛꯂꯨꯔꯣ, ꯑꯩ ꯑꯁꯤꯗ ꯑꯝꯇ ꯆꯠꯂꯨꯒꯦ꯫" "ꯆꯥꯛꯇꯣ ꯅꯅꯥꯎ ꯅꯨꯄꯥ ꯑꯗꯨꯝ ꯐꯝꯃꯒ ꯂꯩꯔꯤꯗꯣ ꯃꯗꯨꯗ ꯊꯤꯍꯜꯂꯣ, ꯑꯩ ꯊꯤꯕ ꯇꯜꯂꯦ꯫" "ꯅꯪꯕꯨ ꯆꯥꯛ ꯀꯌꯥꯔꯛ ꯊꯤꯈ꯭ꯔꯒꯦ? ꯑꯗꯨꯒ ꯅꯪꯅ ꯆꯥꯛ ꯊꯣꯡꯕꯗ ꯆꯥꯛ ꯊꯤꯗꯣꯛꯂꯒ ꯊꯅꯝꯕ ꯀꯌꯥꯔꯛ ꯌꯥꯎꯈ꯭ꯔꯒꯦ?" ꯐꯥꯏꯔꯦꯟꯕꯗꯨ ꯃꯅꯥꯎ ꯅꯨꯄꯥ ꯊꯣꯏꯍꯦꯟꯕꯗꯨ ꯃꯥꯒꯤ ꯀꯥꯗ ꯍꯤꯞꯂꯤꯉꯩ ꯆꯪꯂꯛꯏ꯫ ꯐꯥꯏꯔꯦꯟꯕꯅ ꯊꯣꯡꯖꯤꯜꯗꯒꯤ, "ꯏꯕꯨꯡꯉꯣ, ꯆꯥꯛꯇꯨ ꯂꯣꯏꯔꯝꯂꯕꯅꯤ, ꯅꯪ ꯑꯃꯨꯛꯇ ꯊꯤꯗꯣꯛꯂꯝꯃꯨ꯫" ꯊꯣꯏꯍꯦꯟꯕꯗꯨ ꯃꯥꯒꯤ ꯊꯕꯛ ꯑꯃ ꯇꯧꯔꯤ ꯃꯥꯜꯂꯤ ꯃꯥꯒꯤ ꯀꯥꯗ꯫ ꯊꯣꯏꯍꯦꯟꯕꯗꯨ ꯇꯞꯅ, "ꯍꯣꯏ, ꯑꯩ ꯁꯤ ꯂꯣꯏꯔꯒ ꯊꯤꯔꯒꯦ, ꯇꯥꯝꯆꯥ꯫ ꯍꯣꯏ, ꯍꯣꯏ, ꯄꯥꯕꯁꯨ ꯆꯥꯛ ꯂꯥꯝꯃꯝꯃꯅꯤꯀꯣ꯫" ꯊꯣꯏꯍꯦꯟꯕꯁꯨ ꯌꯥꯝꯅ ꯇꯣꯏꯅ ꯅꯠꯇ꯭ꯔꯒꯁꯨ ꯃꯥꯅ ꯁꯪꯕ ꯃꯇꯝꯗ ꯃꯌꯥꯝꯕ ꯑꯃꯗꯤ ꯃꯇꯩꯃꯒꯤ ꯃꯇꯦꯡ ꯄꯥꯡꯗꯨꯅ ꯆꯥꯛ ꯏꯁꯤꯡ ꯑꯗꯨꯝ ꯊꯣꯡꯕꯤ꯫ ꯊꯣꯏꯍꯦꯟꯕ ꯐꯥꯏꯔꯦꯟꯕꯒꯤ ꯆꯥꯛꯈꯨꯝꯒꯤ ꯑꯋꯥꯠ ꯑꯄꯥ ꯃꯄꯨꯡ ꯐꯥꯅ ꯃꯇꯦꯡ ꯄꯥꯡꯕ ꯉꯝꯗ꯭ꯔꯒꯁꯨ, ꯃꯥꯅ ꯇꯧꯖꯔꯤꯕ ꯊꯕꯛ ꯈꯔ ꯑꯗꯨꯗꯒꯤ ꯐꯪꯂꯛꯄ ꯁꯦꯜꯗꯒꯤ ꯏꯟꯁꯥꯡ ꯅꯥꯄꯤ ꯑꯗꯨꯝ ꯂꯩꯖꯩ꯫ ꯑꯗꯨꯕꯨ ꯊꯣꯏꯍꯦꯟꯕꯁꯨ ꯄꯥꯈꯪ ꯑꯣꯏꯕꯅ ꯃꯥꯒꯤꯁꯨ ꯈ꯭ꯔꯣꯁ ꯈꯔ ꯈꯔ ꯇꯨꯡꯁꯤꯟꯖꯩ ꯍꯥꯏꯕꯨ ꯁꯦꯜ ꯌꯥꯝꯅ ꯊꯣꯛꯄ ꯅꯠꯇꯕꯅ, ꯊꯣꯏꯍꯦꯟꯕ ꯃꯁꯨꯡ ꯃꯃꯥꯟꯅꯕ ꯊꯦꯡꯅꯕ ꯑꯃꯗꯤ ꯃꯥꯒꯤ ꯈꯪꯅ ꯆꯥꯟꯅꯕꯤ ꯏꯔꯨꯛꯈꯣꯝꯕꯤꯒ ꯈꯔ ꯈꯔ ꯎꯅꯖꯕꯗ ꯈ꯭ꯔꯣꯁ ꯆꯥꯎꯖꯕ ꯊꯣꯏꯍꯦꯟꯕ ꯁꯦꯜ ꯇꯨꯡꯕ ꯉꯝꯖꯗꯦ꯫ ꯊꯣꯏꯍꯦꯟꯕ ꯖꯣꯕ ꯖꯣꯕ ꯇꯧꯒꯜꯂꯤ, ꯄꯥꯝꯃꯨꯕ ꯈꯪꯗꯦ꯫ ꯅꯣꯡꯃ ꯑꯌꯨꯛ ꯈꯔ ꯊꯦꯡꯕ ꯅꯨꯃꯤꯠ ꯑꯃꯅꯤ꯫ ꯐꯥꯏꯔꯦꯟꯕꯗꯨ ꯃꯥꯒꯤ ꯅꯨꯄꯤꯗꯨ ꯁ꯭ꯀꯨꯜꯗꯒꯤ ꯂꯧꯔꯨꯔꯒ ꯍꯜꯂꯛꯂꯒ, ꯐꯥꯏꯔꯦꯟꯕꯅ ꯃꯌꯥꯝꯒꯤ ꯆꯥꯛ ꯊꯤꯗꯣꯛꯂꯝꯂꯒ ꯃꯥꯒꯤ ꯀꯥꯗ ꯃꯇꯩ ꯃꯅꯥꯎꯒꯤ ꯆꯥꯛ ꯌꯦꯟꯁꯥꯡꯗꯨ ꯊꯥꯡꯖꯤꯜꯂꯒ ꯆꯪꯈꯤ꯫ ꯃꯇꯩ ꯃꯅꯥꯎꯅ ꯃꯣꯏꯒꯤ ꯀꯥꯗ ꯆꯥꯛ ꯊꯥꯡꯖꯤꯜꯂꯒ ꯆꯥꯔꯛꯄꯁꯤ ꯅꯧꯊꯕꯤꯅ ꯑꯉꯥꯡ ꯄꯣꯛꯂꯕ ꯃꯇꯨꯡꯗꯒꯤ ꯆꯥꯕ ꯑꯗꯨꯝ ꯍꯧꯈ꯭ꯔꯤ꯫ ꯅꯧꯊꯕꯤꯗꯨ ꯃꯥꯒꯤ ꯀꯥꯗ ꯑꯉꯥꯡ ꯁꯦꯟꯅ ꯁꯦꯟꯅꯅ ꯆꯥꯛ ꯆꯥꯔꯤꯕꯅꯤ ꯍꯥꯏꯗꯨꯅ꯫ ꯊꯣꯏꯍꯦꯟꯕꯒꯤ ꯃꯃꯥꯒ ꯃꯄꯥꯒꯗꯨ ꯆꯥꯛꯈꯨꯝꯗ ꯇꯔꯛ ꯇꯔꯛ ꯆꯥꯛ ꯄꯤꯖꯔꯝꯃꯤ꯫ ꯆꯥꯛꯈꯨꯝꯗ ꯃꯄꯥ ꯏꯪꯕꯅ ꯇꯞꯅ, "ꯃꯣꯏꯒꯤ ꯆꯥꯛꯁꯤꯕꯨ ꯂꯩꯍꯧꯗ꯭ꯔꯕ ꯖꯥꯠꯂꯥ? ꯆꯥꯛꯇꯣ ꯈꯤꯇ ꯍꯥꯞꯄꯨ ꯍꯥꯏꯒꯦꯕꯨ꯫ ꯃꯣꯏꯗꯤ ꯃꯣꯏꯒꯤ ꯀꯥꯗ ꯊꯥꯡꯖꯤꯜꯂꯒ ꯆꯥꯕꯅꯤꯅ ꯀꯧꯕ ꯇꯜꯂꯦꯅꯦ ꯃꯃꯥ꯫" ꯊꯥꯕꯜꯂꯩꯅ, "ꯑꯩꯒꯤꯁꯦ ꯆꯥꯗ꯭ꯔꯤ, ꯈꯔ ꯂꯧꯍꯧꯔꯣ ꯃꯣꯏ ꯃꯄꯥ꯫" "ꯌꯥꯔꯅꯤꯗ꯫" "ꯈꯔ ꯂꯧꯍꯧꯔꯣ, ꯑꯩ ꯍꯣꯔꯦꯟ ꯏꯕꯨꯡꯉꯣ ꯆꯪꯂꯛꯄꯗ ꯑꯩꯒꯤ ꯍꯥꯞꯍꯜꯂꯒꯦ꯫ ꯑꯩꯁꯨ ꯏꯔꯨꯖꯍꯧꯗ꯭ꯔꯦ ꯉꯁꯤꯗꯤ꯫" "ꯌꯥꯔꯦ, ꯌꯥꯔꯦ꯫ ꯑꯇꯣꯝꯕꯗꯤ ꯆꯥꯈ꯭ꯔꯕ꯭ꯔꯥ?" "ꯃꯥꯒꯤ ꯀꯥꯗ ꯊꯕꯛ ꯇꯧꯔꯝꯈꯤꯅꯤ꯫" "ꯄꯨꯟꯅ ꯆꯥꯔꯁꯦ ꯍꯥꯏꯗꯅ ꯀꯧꯔꯣꯗꯅ ꯑꯗꯨ ꯑꯣꯏꯔꯒꯅ꯫ ꯆꯥꯛꯇꯤ ꯄꯨꯟꯅ ꯊꯣꯡꯂꯒ ꯅꯨꯄꯤ ꯊꯤꯕ ꯃꯣꯏꯅ ꯇꯣꯉꯥꯟꯅ ꯃꯣꯏꯒꯤ ꯀꯥꯗ ꯄꯨꯁꯤꯜꯂꯒ ꯆꯥꯈ꯭ꯔꯕꯁꯨ, ꯅꯨꯄꯤ ꯊꯤꯗ꯭ꯔꯤꯕ ꯃꯥꯗꯤ ꯆꯥꯛ ꯄꯨꯟꯅ ꯆꯥꯃꯤꯟꯅꯍꯧꯁꯤꯗꯅ ꯀꯧꯔꯣꯗꯅ꯫ ꯃꯥꯁꯨ ꯅꯨꯄꯤ ꯊꯤꯗ꯭ꯔꯤꯉꯩꯁꯤꯗ꯫" "ꯑꯁ, ꯑꯉꯥꯡꯗꯨꯅ ꯌꯥꯗꯗꯅ ꯇꯧꯔꯤ ꯑꯣꯏꯔꯤꯅꯤ, ꯀꯩꯗꯧꯕꯒꯦ ꯃꯣꯏ ꯃꯄꯥ?" "ꯍꯩ, ꯑꯉꯥꯡꯅ ꯌꯥꯗꯕ ꯍꯥꯏꯗꯤ ꯀꯔꯤꯅꯣ, ꯍꯥ? ꯑꯩꯈꯣꯏꯅ ꯏꯆꯥ ꯃꯔꯤ ꯄꯣꯛꯂꯛꯏꯁꯦ ꯅꯣꯡꯃꯇ ꯏꯕꯥꯅꯤꯒꯤ ꯀꯥꯗ ꯆꯥꯛ ꯄꯨꯁꯤꯜꯂꯒ ꯆꯥꯕ ꯌꯥꯎꯈ꯭ꯔꯕ꯭ꯔꯣ, ꯍꯥ?" "ꯍꯣ, ꯑꯉꯥꯡꯗꯣ ꯆꯥꯛꯈꯨꯝꯗ ꯃꯈꯨꯠ ꯌꯥꯎ ꯇꯧꯔꯤꯅꯤ꯫ ꯑꯩꯅ ꯁꯦꯟꯅꯕꯁꯨ ꯉꯝꯗꯧꯕ ꯅꯠꯇꯦ꯫ ꯑꯗꯨꯒꯤ ꯁꯔꯨꯛ ꯃꯣꯏꯒꯤ ꯀꯥꯗ ꯐꯛ ꯊꯥꯔꯒ ꯑꯉꯥꯡꯗꯨꯅ ꯃꯣꯕꯥꯏꯜ ꯌꯦꯡꯍꯜꯂꯒ ꯃꯣꯏ ꯑꯅꯤ ꯆꯥꯕꯗꯨꯅ ꯐꯠꯇ꯭ꯔꯣ ꯋꯥꯏ ꯁꯪꯅ?" "ꯑꯉꯥꯡꯗꯣ ꯆꯥꯛꯈꯨꯝꯁꯤꯗ ꯃꯣꯕꯥꯏꯜꯗꯨ ꯌꯦꯡꯍꯜꯂꯒ ꯆꯥꯛꯇꯣ ꯁꯤꯗ ꯄꯨꯟꯅ ꯆꯥꯕꯗꯤ ꯌꯥꯗꯕ꯭ꯔꯣ, ꯍꯥ? ꯌꯥꯗꯕ꯭ꯔꯥꯕ ꯑꯗꯨꯗꯤ? ꯃꯣꯏꯒꯤ ꯀꯥꯗꯨꯗ ꯀꯔꯤ ꯑꯍꯥꯎꯕ ꯂꯩꯔꯒ ꯆꯥꯔꯤꯒꯦ?" ꯇꯁꯦꯡꯕꯒꯤꯁꯨ ꯐꯥꯏꯔꯦꯟꯕꯒ ꯅꯧꯊꯕꯤꯒꯗꯣ ꯃꯣꯏꯒꯤ ꯀꯥꯗ ꯆꯥꯛ ꯊꯥꯡꯖꯤꯜꯂꯒ ꯆꯥꯔꯤꯉꯩ ꯊꯣꯏꯍꯦꯟꯕꯅ ꯆꯪꯂꯨꯕꯗ ꯕꯣꯔꯥ ꯀꯥꯡꯍꯧ ꯂꯩꯔꯒ ꯆꯥꯔꯝꯕ, ꯌꯦꯟ ꯃꯐꯩ ꯃꯁꯥ ꯂꯩꯔꯒ ꯆꯥꯔꯝꯕ, ꯃꯃꯥꯡꯗ ꯑꯃꯨꯛ ꯑꯅꯤꯔꯛ ꯊꯦꯡꯅꯈꯤꯕ ꯂꯩ ꯊꯣꯏꯍꯦꯟꯕꯅ꯫ ꯊꯣꯏꯍꯦꯟꯕꯒꯤ ꯃꯄꯥ ꯌꯥꯝꯅ ꯁꯤꯡꯕ ꯑꯍꯜꯅꯤ, ꯃꯥꯁꯨ ꯂꯣꯏꯅ ꯈꯪꯕ ꯎꯕ ꯃꯥꯜꯂꯤ꯫ ꯊꯣꯏꯍꯦꯟꯕꯗꯨ ꯃꯌꯥꯝꯕ ꯐꯥꯏꯔꯦꯟꯕꯅ ꯆꯥꯛ ꯆꯥꯔꯤꯉꯩ ꯒꯥꯔꯤ ꯁꯣ ꯂꯧꯕ ꯆꯪꯂꯨꯕꯗ ꯐꯥꯏꯔꯦꯟꯕꯒ ꯅꯧꯊꯕꯤꯒꯗꯨ ꯀꯥꯡꯍꯧ ꯕꯣꯔꯥ ꯍꯥꯞꯄꯒ ꯆꯥꯔꯒ ꯂꯩꯔꯝꯃꯤ꯫ ꯐꯥꯏꯔꯦꯟꯕꯅ, "ꯊꯣꯏꯍꯦꯟꯕ, ꯑꯩꯅ ꯅꯇꯩꯃ ꯂꯧꯕ ꯍꯜꯂꯛꯄꯗ ꯕꯣꯔꯥ ꯈꯔ ꯂꯩꯔꯛꯄꯅꯤ꯫ ꯁꯤꯁꯦ, ꯅꯪꯒꯤꯁꯨ ꯈꯔ ꯄꯨꯈ꯭ꯔꯣ꯫ ꯏꯃꯥ ꯍꯣꯏꯗꯤ ꯀꯥꯎꯗꯅ ꯄꯤꯍꯧꯗ꯭ꯔꯦ꯫ ꯆꯥꯕꯁꯨ ꯍꯧꯔꯨꯔꯦ꯫ ꯅꯨꯡꯉꯥꯏꯇ꯭ꯔꯦ꯫" ꯇꯣꯌꯦꯟꯕꯅ, "ꯑꯩꯗꯤ ꯌꯥꯔꯅꯤꯗ, ꯇꯥꯝꯆꯥ꯫ ꯏꯃꯥ ꯍꯣꯏꯒꯤꯗꯤ ꯄꯤꯔꯝꯗ꯭ꯔꯦꯕ?" "ꯏꯃꯥ ꯍꯣꯏꯒꯤꯗꯤ ꯄꯤꯔꯝꯗ꯭ꯔꯦ꯫ ꯀꯥꯎꯍꯧꯔꯦꯅꯦ꯫" "ꯅꯣꯏꯅ ꯆꯥꯕ ꯍꯧꯔꯨꯔꯗꯤ ꯄꯤꯔꯨꯔꯅꯨ, ꯌꯥꯔꯅꯤꯗ꯫ ꯅꯣꯏꯅ ꯆꯥꯗ꯭ꯔꯤꯉꯩ ꯄꯤꯔꯝꯒꯗꯕꯅꯤ꯫ ꯒꯥꯔꯤ ꯁꯣꯗꯣ ꯑꯝꯇ ꯄꯤꯔꯛꯑꯣ꯫" "ꯒꯥꯔꯤ ꯁꯣꯗꯨꯕꯨ? ꯑꯣ, ꯑꯣ, ꯑꯩꯒꯤ ꯐꯨꯔꯤꯠ ꯈꯥꯎꯗ꯫ ꯅꯠꯇꯦ, ꯑꯗꯨꯒꯤ ꯎꯄꯨ ꯃꯊꯛꯇ ꯂꯩꯕ꯭ꯔꯥ ꯌꯦꯡꯉꯨꯅꯦ ꯑꯃꯨꯛꯇ꯫" "ꯂꯩꯔꯦ꯫" ꯅꯧꯊꯕꯤꯗꯨ ꯈꯣꯡꯒ꯭ꯔꯥꯎ ꯁꯦꯠꯂꯒ ꯆꯥꯛꯇꯨ ꯈꯣꯡꯒ꯭ꯔꯥꯏꯒ ꯆꯜꯂꯒ ꯇꯨꯃꯤꯟꯅ ꯑꯗꯨꯝ ꯍꯨꯛꯂꯤ꯫ ꯅꯧꯊꯕꯤꯗꯨ ꯆꯥꯕ ꯊꯛꯄꯁꯨ ꯌꯥꯝꯅ ꯃꯣꯠꯂꯤ, ꯌꯦꯟꯅ ꯈꯣꯠꯄ ꯃꯥꯜꯂꯤ꯫ ꯑꯗꯨꯒ ꯑꯉꯥꯡꯗꯨꯅ ꯐꯃꯨꯡꯗ ꯃꯣꯕꯥꯏꯜ ꯚꯤꯗꯤꯑꯣ ꯌꯦꯡꯂꯒ ꯆꯣꯡꯂꯤ꯫ ꯊꯣꯏꯍꯦꯟꯕꯗꯨ ꯆꯥꯛꯈꯨꯝꯗ ꯆꯪꯂꯛꯏ꯫ ꯑꯗꯨꯒ ꯃꯃꯥꯒ ꯃꯄꯥꯒꯅ ꯆꯥꯔꯤꯕ ꯄꯨꯈꯝ ꯑꯗꯨꯗ ꯌꯦꯡꯉꯤ꯫ ꯃꯄꯥ ꯏꯪꯕꯒ ꯃꯃꯥ ꯊꯝꯕꯥꯜꯒꯗꯤ ꯄꯨꯈꯝꯗꯨ ꯃꯣꯔꯣꯛ ꯃꯦꯠꯄꯁꯨ ꯌꯥꯎꯗꯦ, ꯆꯥꯛꯇꯨꯒ ꯏꯔꯨ ꯀꯥꯕ ꯑꯦꯟꯁꯥꯡꯗ ꯑꯂꯨ ꯀꯥꯡꯒꯣꯏ ꯑꯅꯤ ꯑꯍꯨꯝ ꯇꯥꯎꯕꯗꯨꯒ ꯆꯥꯔꯝꯕꯗꯨ ꯎꯕꯗ ꯊꯣꯏꯍꯦꯟꯕ ꯄꯤ ꯇꯥꯔꯛꯏ꯫ ꯊꯣꯏꯍꯦꯟꯕꯅ, "ꯇꯥꯝꯆꯥꯅ ꯕꯣꯔꯥ ꯍꯥꯞꯄꯝꯗ꯭ꯔꯣ ꯏꯃꯥ?" "ꯀꯔꯥꯏꯗꯒꯤ ꯕꯣꯔꯥꯅꯣꯅꯦ ꯏꯕꯨꯡꯉꯣ?" "ꯃꯣꯏꯗꯤ ꯕꯣꯔꯥꯒ ꯇꯧꯔꯒ ꯆꯥꯛ ꯆꯥꯍꯧꯔꯤꯁꯤꯗꯤ꯫" "ꯆꯥꯖꯔꯁꯅꯨ, ꯀꯩꯗꯧꯒꯦ ꯏꯕꯨꯡꯉꯣ ꯅꯪꯕꯣ? ꯅꯇꯩꯃꯗꯣ ꯆꯤꯜꯍꯥꯎ ꯊꯤꯕꯅꯤ꯫ ꯑꯗꯨꯒꯤ ꯅꯌꯥꯝꯕꯅ ꯕꯣꯔꯥꯗꯨ ꯃꯥꯒꯤ ꯆꯥꯅꯅꯕ ꯂꯨꯄꯥ 5-10ꯒꯤ ꯂꯩꯔꯛꯂꯤ ꯑꯣꯏꯔꯤꯅꯤꯅꯦ꯫" ꯏꯪꯕꯗꯨ ꯆꯥꯛꯇꯨ ꯆꯥꯕ ꯂꯣꯏꯔꯒ ꯃꯥꯅ ꯆꯥꯕ ꯂꯨꯈꯥꯛꯇꯨ ꯁꯦꯡꯗꯣꯛꯂꯒ ꯍꯧꯒꯠꯈ꯭ꯔꯦ꯫ ꯑꯗꯨꯒ ꯇꯨꯃꯤꯟꯅ ꯊꯣꯛꯈ꯭ꯔꯦ꯫ ꯃꯄꯥꯗꯨ ꯆꯥꯛꯄꯨꯗꯤ ꯂꯣꯏꯅ ꯆꯥꯈ꯭ꯔꯦ ꯍꯥꯏꯕꯕꯨ ꯊꯣꯏꯍꯦꯟꯕꯒꯤ ꯋꯥꯗꯨ ꯇꯥꯕꯗ ꯊꯃꯣꯏꯗꯤ ꯁꯣꯛꯄꯒꯨꯝꯅ ꯃꯃꯥ ꯊꯥꯕꯂꯩꯅ ꯎꯔꯤ꯫ ꯊꯣꯏꯍꯦꯟꯕꯗꯨ ꯆꯥꯛ ꯆꯥꯗꯕꯤꯗ ꯊꯣꯛꯈ꯭ꯔꯦ꯫ ꯁꯣꯝꯗ ꯐꯥꯏꯔꯦꯟꯖꯥꯎꯅ ꯅꯧꯊꯕꯤꯗ, "ꯀꯥꯡꯍꯧ ꯕꯣꯔꯥꯗꯣ ꯉꯁꯥꯏꯅ ꯂꯦꯝꯗꯧ ꯑꯣꯏꯔꯕꯗꯤ ꯉꯁꯥꯏꯅ ꯃꯣꯏꯒꯤ ꯄꯤꯔꯝꯕꯅ ꯐꯠꯇ꯭ꯔꯣ?" "ꯀꯔꯤꯅꯣ ꯇꯥꯝꯆꯥ? ꯆꯥꯕ ꯉꯝꯗꯕꯒꯤ ꯂꯦꯝꯕꯕꯨ ꯑꯩꯅꯔꯣ ꯁꯤꯕꯣ?" "ꯍꯩ, ꯑꯩꯅ ꯉꯁꯥꯏꯅ ꯏꯃꯥ ꯍꯣꯏꯒꯤ ꯈꯥꯏꯗꯣꯛꯇꯧꯁꯨ ꯅꯪꯅ ꯂꯣꯏꯅ ꯆꯥꯅꯤꯅ ꯂꯣꯏ ꯃꯥꯡꯊꯣꯛꯂꯦ꯫ ꯑꯗꯨꯒ ꯁꯤ ꯂꯣꯏꯅ ꯃꯥꯡꯍꯜꯂꯦꯕꯁꯤ ꯊꯣꯏꯍꯦꯟꯕꯁꯨ ꯎꯈ꯭ꯔꯦ꯫ ꯂꯨꯄꯥ 100ꯒꯤꯅꯤ ꯂꯩꯔꯛꯂꯤ ꯀꯥꯡꯍꯧ ꯕꯣꯔꯥꯁꯤ꯫" "ꯅꯪꯅ ꯂꯩꯔꯁꯨ ꯑꯩꯅ ꯂꯩꯕꯅꯦ ꯕꯣꯔꯥꯁꯤ ꯇꯥꯝꯆꯥ꯫ ꯁꯦꯜꯁꯦ ꯑꯩꯅ ꯇꯥꯝꯆꯥꯗ ꯄꯤꯕꯅꯤ꯫ ꯑꯗꯣ ꯆꯥꯕ ꯉꯝꯗ꯭ꯔꯦ꯫ ꯑꯩꯈꯣꯏꯅ ꯂꯩꯕ ꯈꯨꯗꯤꯡ ꯃꯤ ꯊꯨꯡꯅꯅꯕ ꯂꯣꯏꯅ ꯌꯦꯟ ꯂꯩꯗꯣꯔꯤꯕ꯭ꯔꯣ?" "ꯍꯩ, ꯈꯣꯟ ꯁꯪꯒꯠꯂꯛꯀꯅꯨ꯫ ꯅꯪ ꯑꯉꯥꯡ ꯃꯃꯥꯡꯁꯤꯗ ꯐꯨꯔꯛꯀꯅꯤꯀꯣ ꯅꯪ꯫ ꯌꯥꯔꯦ, ꯍꯧꯒꯠꯂꯣ꯫ ꯑꯩ ꯂꯣꯏꯁꯤꯜꯂꯒꯦ ꯂꯨꯈꯥꯛꯁꯦ꯫" ꯅꯣꯡꯃ ꯑꯌꯨꯛꯅꯤ, ꯌꯦꯟ ꯊꯣꯡꯕ ꯅꯨꯃꯤꯠꯅꯤ꯫ ꯊꯥꯕꯂꯩꯗꯨ ꯃꯧ ꯑꯍꯜꯒꯤ ꯃꯄꯥꯝꯗ ꯃꯧꯒ ꯆꯠꯈꯤ꯫ ꯏꯪꯕꯗꯤ ꯆꯥꯛ ꯉꯟꯅ ꯆꯥꯈ꯭ꯔꯦ꯫ ꯊꯣꯏꯍꯦꯟꯕꯗꯨ ꯃꯥꯒꯤ ꯀꯥꯗ ꯃꯥꯒꯤ ꯊꯕꯛꯇꯨ ꯇꯧꯔꯤ, ꯀꯝꯄ꯭ꯌꯨꯇꯔꯗ ꯚꯤꯗꯤꯑꯣ ꯁꯦꯝꯂꯤ꯫ ꯐꯥꯏꯔꯦꯟꯕꯅ ꯊꯣꯡꯖꯤꯜꯗꯒꯤ, "ꯏꯕꯨꯡꯉꯣ, ꯕꯥꯖꯤ ꯆꯥꯛ ꯄꯤꯖꯈ꯭ꯔꯕꯅꯤ꯫ ꯑꯩꯈꯣꯏꯅꯤ ꯅꯇꯩꯃ ꯂꯥꯛꯂꯒ ꯄꯨꯟꯅ ꯆꯥꯔꯁꯤꯀꯣ꯫" "ꯍꯣꯏ ꯇꯥꯆꯧ, ꯌꯥꯏꯌꯦ꯫" ꯁꯣꯝꯗ ꯊꯥꯕꯂꯩꯁꯨ ꯃꯧ ꯑꯍꯜꯒ ꯑꯣꯛꯇꯣꯗ ꯋꯥꯔꯤ ꯁꯥꯔꯤ꯫ ꯊꯥꯕꯂꯩꯅ, "ꯑꯩꯗꯤ ꯑꯇꯣꯝꯕꯁꯦ ꯅꯨꯄꯤ ꯊꯤꯍꯟꯅꯤꯡꯂꯕꯅꯤꯀꯣ ꯃꯧ꯫ ꯏꯃꯥ, ꯃꯁꯥꯅ ꯊꯤꯅꯤꯡꯂꯀꯥꯟꯗ ꯊꯤꯖꯁꯅꯨꯗ꯫ ꯃꯥꯒꯤ ꯁꯦꯟꯊꯣꯛ ꯂꯝꯕꯤ ꯃꯇꯤꯛ ꯆꯥꯅ ꯂꯩꯔꯒ ꯍꯥꯏꯔꯁꯨ ꯍꯥꯏꯔꯁꯤ ꯅꯨꯄꯤ ꯊꯤꯕꯗꯣ꯫ ꯑꯗꯣ ꯑꯩꯕꯨ ꯋꯥꯔꯦꯅꯦ ꯃꯧ꯫ ꯃꯌꯥꯝꯕꯅ ꯇꯧꯔꯤꯁꯦ ꯑꯩ ꯌꯦꯡꯕ ꯉꯝꯗꯦꯅꯦ꯫ ꯃꯧꯁꯤꯅ ꯃꯁꯥ ꯁꯣꯜꯂꯦꯗꯅ ꯐꯥꯏꯔꯦꯜꯁꯤꯅ ꯆꯥꯛꯁꯨ ꯑꯗꯨꯝ ꯊꯣꯡꯂꯒ ꯂꯩꯔꯦ꯫ ꯁ꯭ꯀꯨꯜ ꯆꯠꯂꯨꯕꯒꯤ ꯋꯥꯔꯝꯃꯅꯤꯗꯅ, ꯑꯉꯥꯡ ꯇꯨꯏꯁꯟ ꯇꯧꯕꯒꯤ ꯑꯩꯒꯤ ꯅꯨꯄꯤꯁꯦ ꯋꯥꯔꯕꯅꯦꯗꯅ, ꯃꯥꯅ ꯆꯥꯛꯁꯨ ꯊꯣꯡꯅꯤ, ꯑꯉꯥꯡꯁꯨ ꯂꯧꯅꯤ, ꯀꯣꯜ ꯂꯤꯛꯄꯨꯗꯤ ꯑꯩꯅ ꯉꯝꯗ꯭ꯔꯕꯁꯨ ꯐꯦꯡꯕꯤꯔꯤꯁꯤꯅꯤ꯫ ꯑꯩꯅ ꯆꯥꯛ ꯊꯣꯡꯕ ꯉꯝꯗꯅ, ꯑꯉꯥꯡꯁꯦ ꯁꯦꯟꯅꯕꯤꯕ ꯉꯝꯗꯅ ꯃꯇꯦꯡ ꯄꯥꯡꯕ ꯉꯝꯅꯦꯁꯨ ꯅꯠꯇ꯭ꯔꯦ꯫ ꯑꯗꯨꯕꯨ ꯃꯧꯁꯤꯅ ꯁꯦꯟ ꯇꯥꯜꯂꯤꯕꯅꯦꯅ ꯑꯁꯨꯃꯥꯏꯅ ꯁꯨꯝ ꯇꯧꯔꯒ ꯂꯩꯔꯕꯗꯤꯅꯦ, ꯌꯨꯝꯕꯥꯜꯂꯣꯟꯁꯦ ꯁꯨꯝ ꯁꯨꯝ ꯀꯥꯏꯊꯔꯛꯂꯅꯤ ꯁꯤꯗꯤ꯫ ꯃꯥꯅ ꯁꯦꯟ ꯇꯥꯜꯂꯦꯗꯅ ꯅꯨꯄꯥꯁꯤꯗ ꯏꯃꯨꯡꯒꯤ ꯊꯕꯛ ꯂꯣꯏꯅ ꯇꯧꯍꯟꯕꯒꯤ ꯐꯤꯕꯝꯁꯤꯗꯤ ꯑꯩꯗꯤ ꯏꯆꯥꯅꯤꯅ ꯌꯦꯡꯕ ꯅꯨꯡꯉꯥꯏꯇꯦ꯫ ꯑꯁꯨꯃꯥꯏꯅ ꯀꯅꯥꯅ ꯇꯧꯅꯒꯦꯕ? ꯏꯃꯥ, ꯅꯨꯄꯤꯅ ꯁꯦꯜ ꯄꯨꯁꯤꯜꯂꯛꯂꯕꯅꯤꯅ ꯅꯨꯄꯤꯅ ꯇꯧꯗꯧꯕ ꯏꯃꯨꯡꯒꯤ ꯊꯕꯛ ꯅꯨꯄꯥꯅ ꯃꯍꯨꯠ ꯁꯤꯟꯕ ꯇꯥꯕꯅꯤ, ꯏꯃꯥ꯫ ꯅꯨꯄꯤꯅ ꯌꯨꯝꯗ ꯂꯩꯇ꯭ꯔꯕꯅꯤꯅ ꯑꯉꯥꯡꯗꯤ ꯀꯅꯥꯅ ꯁꯦꯟꯅꯒꯅꯤ? ꯑꯗꯨꯅ ꯑꯩꯈꯣꯏ ꯐꯥꯏꯔꯦꯟꯕꯅ ꯌꯨꯝ ꯊꯥꯗꯣꯛꯄ ꯉꯝꯗꯕꯅꯤ, ꯁꯦꯜ ꯇꯥꯟꯕ ꯊꯣꯛꯄ ꯉꯝꯗꯕꯅꯤ, ꯏꯃꯥ꯫ ꯑꯗꯨꯕꯨ ꯁꯦꯟ ꯇꯥꯜꯂꯤꯕꯅꯦ ꯍꯥꯏꯗꯅ ꯃꯆꯥ ꯐꯥꯎꯕ ꯂꯧꯅꯤ ꯈꯪꯂꯛꯇ꯭ꯔꯗꯤ ꯑꯩ ꯋꯥ ꯉꯥꯡꯉꯛꯀꯅꯤꯀꯣ꯫ ꯏꯃꯥ, ꯀꯔꯤꯝꯇ ꯍꯥꯏꯔꯨꯅꯨꯀꯣ, ꯃꯤꯒꯤ ꯃꯤꯒꯤ ꯌꯥꯅꯕꯒꯤ ꯇꯧꯖꯔꯤꯅꯤ꯫ ꯁꯣꯝꯗ ꯅꯧꯊꯕꯤꯒ ꯐꯥꯏꯔꯦꯟꯖꯥꯎꯒꯗꯨ ꯆꯥꯛ ꯆꯥꯔꯤ, ꯃꯣꯏ ꯑꯅꯤ ꯀꯥ ꯑꯗꯨꯗ꯫ ꯄꯨꯈꯝ ꯇꯣꯉꯥꯜꯂꯕꯁꯨ ꯏꯟꯁꯥꯡꯗꯤ ꯀꯣꯜ ꯑꯃꯗ ꯄꯨꯜꯂꯤ꯫ ꯊꯣꯏꯍꯦꯟꯕꯁꯨ ꯆꯥꯛ ꯄꯨꯟꯅ ꯆꯥꯕ ꯌꯥꯎꯔꯤ꯫ ꯅꯧꯊꯕꯤꯅ ꯌꯦꯟ ꯃꯇꯣꯡ ꯑꯃ ꯃꯥꯒꯤ ꯄꯨꯈꯝꯗ ꯄꯦꯠ ꯄꯦꯠ ꯃꯦꯠꯂꯒ, "ꯇꯥꯝꯆꯥ, ꯁꯤ ꯑꯩ ꯆꯥꯕ ꯇꯜꯂꯤ, ꯍꯩꯅꯗꯤꯌꯦ꯫" ꯅꯧꯊꯕꯤꯅ ꯆꯥꯛ ꯉꯥꯛꯇ ꯄꯛꯄ ꯌꯦꯟ ꯃꯇꯨꯝ ꯑꯃ ꯐꯥꯏꯔꯦꯟꯕꯒꯤ ꯄꯨꯈꯝꯗ ꯂꯪꯁꯤꯟꯈꯤ꯫ ꯊꯣꯏꯍꯦꯟꯕꯗꯨ ꯆꯥꯛ ꯆꯥꯅ ꯆꯥꯅ ꯃꯥꯒꯤ ꯃꯃꯥꯡꯗ ꯄꯥꯏꯈꯤꯕ ꯅꯧꯊꯕꯤꯅ ꯐꯥꯏꯔꯦꯟꯕꯒꯤ ꯄꯨꯈꯝꯗ ꯍꯨꯟꯈꯤꯕ ꯆꯥꯛ ꯄꯛꯄ ꯌꯦꯟ ꯃꯇꯨꯝ ꯑꯗꯨ ꯐꯥꯏꯔꯦꯟꯕꯒꯤ ꯄꯨꯈꯝꯗ ꯇꯨꯞ ꯂꯥꯎꯅ ꯇꯥꯁꯤꯟꯈꯤ꯫ ꯊꯣꯏꯍꯦꯟꯕꯗꯨ ꯃꯌꯥꯝꯕꯒꯤ ꯄꯨꯈꯝꯗ ꯇꯥꯔꯤꯕ ꯅꯧꯊꯕꯤꯅ ꯍꯨꯟꯖꯤꯟꯈꯤꯕ ꯌꯦꯟ ꯃꯇꯨꯝ ꯑꯗꯨꯗ ꯃꯨꯟꯅ ꯌꯦꯡꯂꯝꯂꯒ ꯃꯥꯁꯨ ꯆꯥꯛ ꯆꯥꯛꯈꯣꯝ ꯑꯃ ꯍꯨꯛꯂꯤ꯫ ꯐꯥꯏꯔꯦꯟꯕꯗꯨ ꯊꯣꯏꯌꯦꯟꯕꯗ ꯏꯀꯥꯏꯔꯞ ꯌꯦꯡꯂꯒ, "ꯆꯥꯅꯅꯕ ꯄꯣꯠꯇ ꯂꯪꯉꯒ ꯄꯤꯅꯨꯅꯦ ꯅꯥꯎꯕꯤ ꯅꯪꯕꯣ꯫ ꯆꯥꯅꯤꯡꯗ꯭ꯔꯕꯁꯨ ꯅꯪꯒꯤ ꯄꯨꯈꯝ ꯃꯄꯥꯟꯗ ꯐꯖꯅ ꯑꯗꯨꯝ ꯊꯝꯃꯨꯅꯦ꯫ ꯏꯕꯨꯡꯉꯣ, ꯏꯟꯁꯥꯡ ꯌꯥꯝ ꯂꯩꯀꯣ꯫ ꯇꯥꯝꯆꯥ, ꯑꯩꯗꯤ ꯆꯥꯛ ꯆꯥꯕ ꯇꯣꯛꯑꯦ꯫ ꯐꯗꯤ ꯀꯥꯏꯗ ꯂꯩꯒꯦ? ꯏꯕꯨꯡꯉꯣ, ꯐꯗꯤꯗꯣ ꯃꯅꯤꯡꯒꯤ ꯐꯤꯌꯥꯟꯈꯣꯛꯇ ꯂꯩꯔꯦ꯫" ꯊꯣꯏꯌꯦꯟꯕꯅ ꯍꯧꯒꯠꯂꯒ ꯐꯗꯤꯗꯨ ꯌꯦꯡꯕꯗ ꯐꯥꯏꯔꯦꯟꯕꯒꯤ ꯐꯨꯔꯤꯠ ꯈꯣꯡꯒ꯭ꯔꯥꯎ ꯃꯔꯛꯇ ꯅꯧꯊꯕꯤꯒꯤ ꯐꯅꯦꯛ ꯐꯤꯒ ꯄꯨꯟꯅ ꯅꯟꯁꯤꯟꯅꯔꯒ ꯌꯥꯜꯂꯒ ꯂꯩꯔꯝꯕ ꯑꯗꯨ ꯎꯕꯗ ꯊꯣꯏꯌꯦꯟꯕꯗꯨ ꯃꯇꯣꯝꯇ ꯈꯜꯂꯤ, "ꯂꯨꯍꯣꯡꯕꯒꯤ ꯅꯨꯃꯤꯗꯥꯡꯗ ꯆꯥꯛ ꯏꯟꯅꯔꯨꯕꯒꯤ ꯃꯍꯩ ꯑꯣꯏꯔ ꯃꯥꯜꯂꯦ ꯃꯁꯤ꯫ ꯆꯥꯛꯁꯨ ꯆꯥꯛ ꯄꯨꯈꯝ ꯑꯃꯠꯇꯗ ꯆꯥꯃꯤꯟꯅꯈꯤꯕꯒꯨꯝ ꯇꯧꯕꯅꯤ ꯃꯣꯏ ꯑꯅꯤꯗꯣ꯫ ꯑꯩꯁꯨ ꯃꯣꯕꯥꯏꯜꯒꯤ ꯚꯤꯗꯤꯑꯣꯗꯤ ꯎꯍꯧꯕꯅꯤ꯫ ꯁꯤꯒꯤ ꯀꯥꯁꯤꯗ ꯃꯣꯏ ꯑꯅꯤꯈꯛ ꯆꯥꯃꯤꯟꯅꯈꯤꯕꯗꯣ꯫ ꯑꯩꯅ ꯁꯨꯝ ꯎꯔꯛꯄꯗ ꯂꯨꯍꯣꯡꯕ ꯅꯨꯃꯤꯗꯥꯡꯒꯤ ꯕꯣꯔꯒ ꯀꯩꯅꯥꯒꯁꯦ ꯏꯃꯨꯡꯒꯤ ꯃꯤꯁꯤꯡꯒ ꯅꯨꯄꯥ ꯅꯨꯄꯤ ꯇꯣꯈꯥꯏ ꯇꯣꯈꯥꯏ ꯆꯥꯛ ꯆꯥꯅꯔꯕꯁꯨ ꯏꯃꯨꯡꯗꯤ ꯄꯨꯟꯅ ꯑꯗꯨꯝ ꯆꯥꯃꯤꯟꯅꯗꯥꯏꯅꯦ꯫ ꯑꯗꯨꯒ ꯀꯩꯒꯤꯅꯣ ꯃꯣꯏ ꯑꯅꯤꯅ ꯅꯨꯃꯤꯠꯇꯣ ꯃꯣꯏꯒꯤ ꯀꯥꯗ ꯆꯥꯛ ꯌꯦꯟꯁꯥꯡ ꯄꯨꯁꯤꯜꯂꯒ ꯃꯣꯏ ꯑꯅꯤꯈꯛ ꯆꯥꯛ ꯏꯟꯅꯔꯒ ꯚꯤꯗꯤꯑꯣ ꯅꯝꯃꯤ ꯂꯩꯔꯝꯃꯤꯁꯤꯅ?" ꯊꯣꯏꯍꯦꯟꯕꯗꯨ ꯐꯗꯤꯗꯨ ꯇꯩꯊꯣꯛꯂꯒ ꯇꯨꯃꯤꯟꯅ ꯊꯣꯛꯈ꯭ꯔꯦ꯫ ꯑꯗꯨꯕꯨ ꯊꯣꯏꯍꯦꯟꯕꯗꯨ ꯃꯥꯅ ꯆꯥꯕꯒꯤ ꯆꯒꯨꯝꯗꯤ ꯁꯦꯡꯖꯤꯜꯂꯝꯃꯤ꯫ ꯅꯧꯊꯕꯤꯗꯨ ꯆꯥꯛ ꯆꯥꯕ ꯂꯣꯏꯔꯒ ꯃꯥꯒꯤ ꯄꯨꯈꯝꯗꯨ ꯍꯨꯏꯅ ꯆꯥꯛ ꯆꯥꯔꯝꯕꯒꯨꯝꯅ ꯄꯨꯡꯆꯥꯏ ꯆꯥꯏꯅ ꯊꯅꯝꯂꯒ ꯐꯃꯨꯡꯗ ꯂꯣꯡꯅ ꯍꯤꯞꯄꯒ ꯈꯦꯒꯠ ꯈꯦꯒꯠꯇꯅ ꯃꯣꯕꯥꯏꯜꯗ ꯀꯔꯤ ꯀꯔꯤꯅꯣ ꯌꯦꯡꯂꯒ ꯅꯣꯛꯆꯔꯤ꯫ ꯑꯗꯨꯒ ꯃꯆꯥꯅꯤꯄꯥ ꯑꯄꯤꯛꯄꯗꯨꯅ ꯐꯃꯨꯡꯗ ꯇꯨꯃꯤꯟꯅ ꯃꯄꯥꯗ ꯌꯦꯡꯂꯒ ꯄꯦꯔꯤ ꯄꯦꯔꯤ ꯐꯝꯂꯤ꯫ ꯐꯥꯏꯔꯦꯟꯕꯗꯨ ꯅꯧꯊꯕꯤꯅ ꯆꯥꯔꯝꯕ ꯂꯨꯈꯥꯛ ꯆꯒꯨꯝꯗꯨ ꯌꯥꯎꯅ ꯁꯦꯡꯂꯒ ꯃꯅꯤꯡꯗ ꯀꯣꯜꯂꯤꯛꯁꯤꯡꯗꯨ ꯄꯨꯊꯣꯛꯈꯤ꯫ ꯐꯥꯏꯔꯦꯟꯕꯗꯨ ꯃꯥꯒꯤ ꯀꯥꯗ ꯑꯃꯨꯛ ꯆꯪꯂꯛꯏ꯫ "ꯀꯣꯜꯂꯤꯛꯁꯦ ꯅꯝꯁꯤꯜꯂꯒ ꯊꯝꯒꯅꯨ ꯅꯥꯎꯕꯤ, ꯏꯃꯥꯅ ꯎꯔꯕꯗꯤ ꯁꯥꯎꯔꯅꯤ꯫ ꯃꯣꯕꯥꯏꯜꯗꯣ ꯍꯣꯔꯦꯟ ꯌꯦꯡꯉꯣ ꯌꯥꯔꯦ꯫" ꯅꯧꯊꯕꯤꯗꯨ ꯂꯣꯡꯅ ꯍꯤꯞꯄꯒ ꯐꯥꯏꯔꯦꯟꯕꯗ ꯌꯦꯡꯂꯒ, "ꯑꯁ, ꯑꯩ ꯉꯥꯏꯍꯥꯛꯇ ꯄꯣꯊꯥꯒꯦꯀꯣ, ꯆꯥꯕ ꯂꯣꯏꯗ ꯉꯥꯏꯔꯤ, ꯑꯝꯇ ꯌꯦꯜꯂꯛꯈꯤꯅꯨ꯫" "ꯍꯩ, ꯍꯣꯔꯦꯟ ꯀꯣꯟ ꯐꯦꯡꯕ ꯂꯣꯏꯔꯒ ꯌꯦꯡꯉꯨꯅꯦ, ꯍꯧꯖꯤꯛ ꯄꯨꯡ ꯀꯌꯥ ꯇꯥꯔꯦ ꯌꯦꯡꯉꯨ꯫" ꯅꯧꯊꯕꯤꯗꯨ ꯐꯥꯏꯔꯦꯟꯕꯗ ꯄꯩꯔꯞ ꯈꯥꯔꯞꯅ ꯃꯣꯕꯥꯏꯜꯗꯨ ꯃꯦꯠꯅ ꯃꯦꯠꯅ ꯌꯦꯡꯂꯒ, "ꯑꯩꯈꯣꯏ ꯌꯨꯝꯗꯗꯤꯅꯦ ꯃꯁꯥ ꯃꯁꯥꯅ ꯂꯣꯏꯅ ꯐꯦꯡꯅꯩ꯫ ꯑꯩꯈꯣꯏ ꯇꯥꯆꯧ ꯇꯌꯥꯏ ꯍꯣꯏ ꯃꯁꯥ ꯃꯁꯥꯅ ꯆꯥꯔꯒ ꯃꯁꯥ ꯃꯁꯥꯅ ꯂꯣꯏꯅ ꯐꯦꯡꯉꯒ ꯊꯅꯝꯃꯦ꯫ ꯑꯗꯨꯅ ꯑꯩꯈꯣꯏꯁꯨ ꯑꯗꯨꯃꯥꯏꯅ ꯇꯧꯔꯁꯤ꯫" ꯐꯥꯏꯔꯦꯟꯕꯅ, "ꯀꯔꯤꯕꯅꯣ ꯍꯧꯖꯤꯛꯀꯤꯗꯣ? ꯁꯤꯁꯦ ꯅꯣꯏ ꯅꯄꯥꯝꯂꯣ, ꯍꯥ? ꯀꯩꯒꯤꯅꯣ ꯅꯪꯅ ꯋꯥ ꯑꯃ ꯍꯦꯛ ꯉꯥꯡꯕꯒ ꯅꯣꯏ ꯅꯄꯥꯝꯒ ꯑꯩꯈꯣꯏꯒ ꯍꯦꯛ ꯍꯦꯛ ꯆꯥꯡꯗꯝꯅꯔꯤꯁꯦ, ꯍꯥ? ꯅꯪꯁꯦ ꯅꯁꯥ ꯑꯅꯥꯕ ꯂꯩꯕꯒꯤ, ꯅꯁꯥ ꯁꯣꯟꯕꯒꯤ ꯑꯩꯅ ꯅꯪꯒꯤ ꯃꯇꯦꯡ ꯄꯥꯡꯕꯅꯤꯀꯣ꯫ ꯑꯩꯅ ꯅꯪꯁꯦ ꯊꯕꯛ ꯀꯟꯅ ꯁꯨꯍꯟꯗꯕꯅꯤ꯫ ꯑꯗꯨꯕꯨ ꯅꯪꯅ ꯇꯧꯕ ꯌꯥꯕꯗꯨꯗꯤ ꯇꯧꯒꯗꯕꯅꯤ ꯅꯁꯥꯅ꯫ ꯆꯥꯛꯁꯨ ꯑꯩꯅ ꯅꯪ ꯀꯌꯥ ꯊꯣꯡꯍꯟꯗꯕꯅꯤ, ꯅꯪꯒꯤ ꯅꯁꯥ ꯋꯥꯕꯗꯨꯒꯤ꯫ ꯀꯣꯟꯁꯨ ꯏꯃꯥꯅ ꯑꯗꯨꯝ ꯐꯦꯡꯂꯤꯅꯤ꯫ ꯅꯪ ꯁ꯭ꯀꯨꯜ ꯆꯠꯄ, ꯑꯉꯥꯡ ꯇ꯭ꯌꯨꯁꯟ ꯇꯧꯕꯒꯤ ꯋꯥꯔꯝꯃꯅꯦꯗꯅ꯫ ꯅꯪꯅ ꯁꯦꯟ ꯇꯥꯜꯂꯤ, ꯏꯃꯨꯡ ꯄꯨꯏ ꯍꯥꯏꯗꯅ ꯌꯨꯝꯒꯤ ꯑꯍꯜ ꯂꯃꯟ ꯑꯃꯗꯤ ꯏꯆꯤꯜ ꯏꯅꯥꯎꯗ ꯎꯁꯤꯠ ꯊꯑꯣꯏꯗꯕꯗꯣ, ꯃꯗꯨꯗꯤ ꯇꯧꯔꯛꯀꯅꯨ, ꯈꯪꯉꯕ꯭ꯔꯥ? ꯅꯪ ꯅꯁꯥ ꯁꯣꯜꯂꯤ, ꯑꯗꯨꯅ ꯑꯩ ꯅꯪ ꯐꯨꯅꯤꯡꯗꯦ, ꯈꯨꯠ ꯊꯥꯅꯤꯡꯗꯦ꯫ ꯃꯁꯤꯒꯤ ꯈꯨꯗꯣꯡꯆꯥꯕꯁꯨ ꯅꯪꯅ ꯀꯥ ꯍꯦꯟꯅ ꯂꯧꯔꯛꯀꯅꯨ꯫ ꯏꯃꯥ ꯄꯥꯕ, ꯇꯥꯆꯧ, ꯏꯇꯩꯃ ꯍꯣꯏ ꯃꯃꯥꯡꯗ ꯃꯣꯏꯅ ꯎꯁꯤꯠꯈꯤꯔꯣꯏꯗꯅ ꯑꯩꯅ ꯇꯨꯃꯤꯟꯅ ꯀꯥꯁꯤꯗ ꯉꯥꯡꯂꯤꯕꯁꯦ, ꯃꯁꯤꯒꯤ ꯈꯨꯗꯣꯡꯆꯥꯕꯁꯨ ꯑꯃꯨꯛ ꯂꯧꯔꯛꯀꯅꯨ ꯅꯪ꯫ ꯅꯪ ꯌꯨꯝꯗ ꯂꯩꯌꯨ, ꯑꯉꯥꯡꯁꯦ ꯁꯦꯟꯅꯧ, ꯑꯩ ꯑꯃꯨꯛ ꯊꯕꯛ ꯆꯠꯀꯦ ꯍꯥꯟꯅꯒꯨꯝꯅ꯫ ꯐꯥꯏꯔꯦꯟꯕꯅ ꯁꯥꯎꯔꯛꯄ ꯑꯗꯨꯗ ꯀꯦꯊ ꯅꯧꯊꯕ ꯍꯩꯕꯤ ꯅꯧꯊꯕꯤꯗꯨ ꯐꯥꯏꯔꯦꯟꯕꯗ ꯁꯥꯎꯕ ꯐꯅꯅꯕ ꯍꯧꯗꯣꯡꯅ ꯃꯤꯒꯤ ꯃꯈꯣꯡꯗ ꯇꯨꯊ ꯉꯥꯊꯕꯒꯨꯝꯅ ꯉꯥꯊꯔꯛꯏ꯫ ꯅꯧꯊꯕꯤ ꯑꯁꯤ ꯑꯉꯥꯡ ꯑꯣꯏꯔꯤꯉꯩ ꯃꯁꯥ ꯈꯔ ꯁꯣꯟꯕꯅ ꯃꯁꯥ ꯋꯥꯍꯟꯕ ꯌꯥꯗꯦ꯫ ꯃꯁꯤꯃꯗꯤ ꯅꯨꯄꯥ ꯃꯌꯨꯝꯒꯤ ꯑꯍꯜ ꯂꯃꯟꯁꯤꯡꯅꯁꯨ ꯂꯣꯏꯅ ꯈꯪꯏ꯫ ꯑꯗꯨꯕꯨ ꯅꯧꯊꯕꯤ ꯑꯁꯤ ꯃꯁꯥ ꯁꯣꯟꯕꯒꯤ ꯈꯨꯗꯣꯡꯆꯥꯕ ꯂꯧꯔꯒ ꯆꯥꯛ ꯐꯥꯎꯕ ꯊꯣꯡꯅꯤꯡꯗꯕ, ꯏꯟꯁꯥꯡ ꯑꯍꯥꯎꯕ ꯑꯣꯏꯔꯒꯅ ꯃꯥꯅ ꯊꯣꯡꯉꯦ ꯍꯥꯏꯔꯒ ꯍꯦꯛꯇ ꯊꯣꯡꯕ, ꯑꯗꯨꯒ ꯊꯣꯡꯂꯤꯕ ꯃꯑꯣꯡ ꯑꯗꯨꯅ ꯃꯥꯅ ꯆꯥꯅꯤꯡꯕ ꯃꯑꯣꯡꯗ ꯊꯣꯡꯕꯒꯨꯝꯅ ꯑꯗꯨꯝ ꯇꯧꯕ ꯅꯨꯄꯤꯅꯤ꯫ ꯑꯗꯨꯒ ꯃꯥ ꯃꯁꯥꯁꯤ ꯂꯥꯏꯔꯤꯛ ꯂꯥꯏꯁꯨ ꯈꯔ ꯍꯩꯔꯛꯏ, ꯏꯅꯥꯛ ꯀꯩꯔꯥꯛ ꯈꯨꯟꯕꯒꯤ ꯏꯃꯨꯡ ꯃꯅꯨꯡꯅꯤ ꯀꯥꯏꯅꯒ ꯃꯅꯦꯝ ꯃꯀꯨꯒꯤ ꯏꯃꯨꯡ ꯃꯅꯨꯡꯁꯤ ꯃꯥꯅ ꯃꯤ ꯀꯌꯥ ꯑꯣꯏꯅ ꯊꯥꯗꯦ꯫ ꯑꯗꯨꯕꯨ ꯃꯀꯨꯕꯣꯛ ꯏꯪꯕ ꯑꯃꯗꯤ ꯃꯅꯦꯝ ꯊꯥꯕꯂꯩ ꯑꯁꯤ ꯂꯥꯏꯔꯤꯛ ꯂꯥꯏꯁꯨ ꯐꯖꯅ ꯍꯩꯕ ꯑꯍꯜ ꯉꯥꯛꯇꯅꯤ꯫ ꯏꯪꯕ ꯃꯤꯒꯤ ꯑꯦꯛꯖꯥꯝ ꯐꯥꯎꯕ ꯂꯣꯟꯅ ꯊꯥꯕꯤꯔꯛꯄ ꯑꯍꯜꯅꯤ꯫ ꯑꯗꯨꯕꯨ ꯊꯣꯏꯍꯦꯟꯕꯗꯤ ꯐꯤꯡꯏ, ꯑꯗꯨꯕꯨ ꯃꯍꯥꯛ ꯃꯌꯥꯝꯕꯗ ꯋꯥꯔꯧꯔꯕꯁꯨ ꯇꯨꯃꯤꯟꯅ ꯑꯗꯨꯝ ꯂꯩꯖꯩ꯫ ꯅꯨꯃꯤꯗꯥꯡꯅꯤ꯫ ꯃꯧ ꯅꯧꯊꯕꯤꯗꯨ ꯌꯦꯟ ꯊꯣꯡꯂꯤ꯫ ꯊꯥꯕꯂꯩꯗꯨ ꯆꯦꯡ ꯈꯜꯂꯤ ꯆꯥꯛꯈꯨꯝꯗ꯫ ꯃꯃꯥ ꯊꯥꯕꯂꯩꯅ, "ꯏꯕꯦꯝꯃ, ꯅꯄꯥꯗꯨ ꯏꯟꯁꯥꯡꯗꯨ ꯃꯍꯤ ꯌꯥꯎꯗ꯭ꯔꯕꯗꯤ ꯆꯥꯕ ꯍꯩꯇꯕꯅꯤ꯫ ꯑꯗꯨꯅ ꯃꯍꯤ ꯈꯔ ꯌꯥꯝꯍꯜꯂꯨꯀꯣ꯫ ꯅꯣꯏꯅ ꯊꯣꯡꯕ ꯏꯟꯁꯥꯡꯁꯦ ꯃꯍꯤ ꯑꯃꯠꯇ ꯌꯥꯎꯗꯦ꯫ ꯅꯄꯥꯗꯨ ꯏꯟꯁꯥꯡ ꯃꯍꯤ ꯌꯥꯎꯗꯕꯗꯣ ꯆꯥꯕ ꯍꯩꯇ꯭ꯔꯦꯅꯦ꯫" ꯃꯧ ꯅꯧꯊꯕꯤꯗꯨ ꯒ꯭ꯌꯥꯁꯇꯨꯗ ꯏꯟꯁꯥꯡ ꯑꯗꯨ ꯊꯣꯡꯅ ꯊꯣꯡꯅ ꯃꯇꯣꯝꯗ ꯁꯥꯎꯅꯤꯡꯕ ꯃꯥꯜꯂꯤ꯫ ꯏꯟꯁꯥꯡꯗꯨ ꯊꯅꯝꯂꯒ ꯃꯥꯒꯤ ꯀꯥꯗ ꯆꯪꯈꯤ꯫ ꯑꯗꯨꯒ ꯐꯥꯏꯔꯦꯟꯕꯗ, "ꯅꯪ ꯏꯟꯁꯥꯡꯗꯣ ꯊꯣꯡꯉꯨꯔꯣ ꯌꯥꯔꯦ꯫" ꯐꯥꯏꯔꯦꯟꯗꯨ ꯑꯉꯥꯡꯒ ꯁꯥꯟꯅꯔꯤ꯫ ꯐꯥꯏꯔꯦꯟꯕꯅ, "ꯀꯩꯗꯧꯔꯦ? ꯅꯪꯅ ꯊꯣꯡꯅꯤ ꯍꯥꯏꯕꯒꯤ ꯑꯩ ꯑꯉꯥꯡꯁꯦ ꯂꯧꯔꯤ ꯅꯠꯇ꯭ꯔꯣ?" "ꯍꯣ, ꯏꯟꯁꯥꯡꯗꯣ ꯑꯩꯅꯗꯤ ꯀꯪꯅ ꯆꯥꯅꯤꯡꯕ, ꯑꯗꯨꯒ ꯏꯃꯥꯅ ꯃꯍꯤ ꯍꯥꯞꯄꯣꯏ꯫ ꯑꯗꯨꯅ ꯅꯪ ꯑꯣꯏꯅ ꯊꯣꯡꯉꯨꯔꯣ ꯌꯥꯔꯦ꯫" "ꯅꯍꯥꯟꯈꯩ ꯃꯍꯤ ꯌꯥꯎꯗꯕꯤꯗ ꯑꯗꯨꯝ ꯊꯣꯡꯉꯤ ꯑꯗꯨꯗꯤ꯫ ꯕꯥꯖꯤꯒꯤ ꯑꯣꯏꯔꯝꯅꯤ ꯃꯍꯤ ꯍꯥꯞꯄꯣꯅ ꯍꯥꯏꯔꯤꯕꯗꯣ꯫ ꯑꯗꯣ ꯌꯥꯝꯗ꯭ꯔꯁꯨ ꯈꯔ ꯍꯥꯞꯄ ꯂꯣꯏꯔꯦ ꯀꯩꯗꯧꯔꯒꯦ? ꯅꯍꯥꯟꯈꯩ ꯅꯪꯅ ꯃꯍꯤ ꯌꯥꯎꯕ ꯆꯥꯅꯤꯡꯗꯦꯗꯅ ꯀꯪꯅ ꯑꯗꯨꯝ ꯊꯣꯡꯉꯤꯗꯨꯅꯤ꯫ ꯊꯣꯏꯍꯦꯟꯕꯁꯨ ꯃꯍꯤ ꯈꯔ ꯌꯥꯎꯍꯜꯂꯣꯗꯅ ꯍꯥꯏꯔꯝꯕꯅꯤ꯫ ꯅꯪ ꯑꯉꯥꯡꯁꯤ ꯁꯦꯟꯅꯔꯝꯃꯨ, ꯑꯩ ꯇꯧꯔꯨꯒꯦ꯫ ꯑꯩꯈꯣꯏꯒꯤ ꯑꯄꯥꯝꯕ ꯉꯥꯛꯇꯁꯨ ꯇꯧꯔꯣꯏꯁꯤ꯫" "ꯍꯣ, ꯅꯣꯏꯒꯤ ꯖꯣꯔꯣ ꯖꯔꯥ, ꯖꯣꯔꯣ ꯖꯔꯥ ꯄꯪꯆꯥꯗ ꯆꯥꯕꯤꯗꯣ ꯑꯩꯗꯤ ꯍꯩꯅꯗꯦ꯫ ꯏꯄꯥꯝꯗ ꯑꯗꯨꯃꯥꯏꯅ ꯅꯣꯡꯇ ꯆꯥꯖꯔꯛꯇꯤꯌꯦ꯫ ꯃꯇꯨꯝ ꯑꯃꯈꯛ ꯑꯣꯏꯔꯕꯁꯨꯅꯦ, ꯑꯣꯏꯅꯝꯅ ꯆꯥꯕꯗꯣ ꯑꯩꯗꯤ ꯄꯥꯝꯃꯦ꯫" "ꯀꯩꯅꯣ, ꯅꯣꯏꯒꯤ ꯄꯪꯆꯥꯗ ꯆꯥꯕ ꯍꯥꯏꯗꯤ? ꯀꯅꯥꯗꯅꯣ ꯅꯪꯅ ꯍꯥꯏꯔꯤꯗꯣ? ꯍꯥ? ꯅꯪ ꯈꯨꯄꯥꯛꯁꯤꯅ ꯊꯥꯖꯤꯜꯂꯧꯔꯣ? ꯅꯪꯅ ꯁꯦꯜ ꯈꯔ ꯊꯣꯛꯑꯦꯗꯅ ꯅꯪ ꯑꯩꯈꯣꯏꯁꯦ ꯎꯁꯤꯠꯇ꯭ꯔꯤꯕ ꯅꯠꯇ꯭ꯔꯣ? ꯍꯥ? ꯅꯪ ꯑꯉꯥꯡꯁꯦ ꯌꯥꯎꯔꯝꯗ꯭ꯔꯗꯤ ꯕꯔꯀꯣ ꯅꯪ꯫" "ꯍꯣ, ꯑꯩꯁꯨꯅꯦ, ꯑꯉꯥꯡꯁꯦ ꯌꯥꯎꯔꯝꯗ꯭ꯔꯕꯗꯤ ꯉꯍꯥꯟꯅ ꯏꯄꯥꯝꯗ ꯅꯨꯡꯉꯥꯏꯅ ꯂꯩꯔꯨꯔꯅꯤꯌꯦ꯫" "ꯑꯗꯨꯗꯤ ꯂꯩꯔꯨꯔꯣ, ꯂꯩꯔꯨꯔꯣ ꯆꯠꯂꯣꯗꯅ꯫ ꯑꯉꯥꯡꯁꯦ ꯑꯩ ꯑꯗꯨꯝ ꯌꯣꯛꯍꯧꯔꯒꯦ ꯌꯥꯔꯦ꯫ ꯅꯪ ꯑꯩꯅ ꯂꯨꯅ ꯇꯧꯕꯁꯤꯗꯅꯦ, ꯅꯪ ꯌꯥꯝ ꯊꯤꯅ ꯊꯛ ꯀꯥꯗꯧꯔꯕꯅꯤ ꯅꯪ꯫" ꯊꯥꯕꯂꯩꯗꯨ ꯆꯪꯂꯛꯏ꯫ "ꯀꯩꯗꯧꯅꯔꯒꯦꯅꯦ ꯑꯃꯨꯛ ꯅꯣꯏ ꯑꯅꯤꯕꯣ? ꯍꯥ? ꯀꯩꯗꯧꯅꯔꯒꯦꯕ ꯏꯕꯨꯡꯉꯣ?" "ꯌꯥꯔꯦ ꯏꯃꯥ, ꯅꯣꯏꯁꯨ ꯆꯪꯂꯛꯀꯅꯨ꯫ ꯊꯕꯛ ꯑꯃ ꯇꯧꯕꯗꯅꯦ, ꯌꯦꯠꯇꯣꯏꯒꯤꯒ ꯐꯩꯗꯣꯏꯒꯤꯒ꯫" "ꯍꯥꯏꯃ, ꯑꯩꯅ ꯀꯔꯤ ꯌꯦꯠꯂꯒꯦꯅꯦ ꯏꯕꯨꯡꯉꯣ?" "ꯌꯦꯠꯄꯒꯤ ꯅꯠꯇ꯭ꯔꯣ ꯁꯣꯝꯅ ꯁꯥꯎꯔꯒ ꯏꯁꯧ ꯂꯥꯡꯉꯤꯁꯦ?" "ꯑꯣ, ꯑꯗꯨꯒꯤ ꯑꯣꯏꯔꯦ ꯅꯣꯏꯅ ꯈꯠꯅꯔꯤꯕꯗꯣ꯫ ꯑꯩꯗꯤ ꯑꯦꯟꯁꯥꯡꯗꯣ ꯃꯍꯤ ꯈꯤꯇ ꯍꯥꯞꯄꯣꯗꯅ ꯍꯥꯏꯕ ꯑꯗꯨ ꯈꯛꯇꯅꯤ꯫ ꯐꯔꯦ, ꯐꯔꯦ, ꯅꯣꯏꯅ ꯑꯄꯥꯝꯕꯗꯣ ꯑꯗꯨꯃꯥꯏꯅ ꯑꯗꯨꯝ ꯊꯣꯡꯉꯨ꯫" ꯊꯥꯕꯂꯩꯗꯨ ꯊꯣꯛꯂꯛꯏ꯫ ꯊꯥꯕꯂꯩꯗꯨ ꯃꯇꯣꯝꯇ ꯀꯞꯂꯤ꯫ "ꯑꯣ, ꯑꯩꯈꯣꯏꯅ ꯏꯃꯨꯡꯁꯤꯗ ꯑꯄꯥꯝꯕ ꯀꯔꯤꯁꯨ ꯍꯥꯏꯕ ꯌꯥꯗ꯭ꯔꯕ ꯑꯣꯏꯔꯦ꯫" ꯐꯥꯏꯔꯦꯟꯕꯗꯨ ꯊꯣꯛꯂꯛꯏ꯫ "ꯏꯃꯥ, ꯊꯣꯡꯂꯤꯕ ꯑꯍꯥꯎꯕꯁꯤꯡꯁꯦ ꯅꯣꯏꯒꯤ ꯑꯄꯥꯝꯕ ꯉꯥꯛꯇꯅꯤ꯫ ꯑꯦꯟꯁꯥꯡ ꯊꯣꯡꯕ ꯐꯥꯎꯕ ꯃꯍꯤ ꯍꯥꯞꯄꯤꯒ ꯍꯥꯞꯇꯦꯒ ꯇꯧꯅꯗꯅ ꯂꯩꯔꯕꯗꯤ ꯀꯃꯥꯏꯅ ꯆꯥꯛꯈꯨꯝ ꯄꯨꯟꯕ ꯅꯨꯡꯉꯥꯏꯗꯣꯔꯤꯒꯦ? ꯅꯥꯎꯕꯤꯗꯤ ꯉꯥꯅ ꯇꯣꯉꯥꯟꯅ ꯆꯥꯅꯤꯡꯂꯕꯅꯤ꯫ ꯌꯨꯝꯒꯤ ꯑꯦꯟꯁꯥꯡ ꯅꯥꯄꯤ, ꯉꯥꯔꯤ, ꯊꯨꯝ ꯑꯩꯈꯣꯏꯅ ꯂꯣꯏꯅ ꯑꯗꯨꯝ ꯂꯩꯗꯅ ꯄꯨꯊꯣꯛꯇꯅ ꯂꯩꯔꯦ꯫ ꯑꯩꯁꯨ ꯀꯩꯝꯇ ꯄꯨꯊꯣꯛꯄ ꯉꯝꯗ꯭ꯔꯕꯅꯤꯅ ꯀꯩꯝ ꯍꯥꯏꯕ ꯉꯝꯗ꯭ꯔꯦ꯫ ꯏꯀꯥꯏꯔꯦ꯫ ꯄꯥꯡꯒꯜ ꯊꯣꯛꯇ꯭ꯔꯦꯅꯦ ꯏꯃꯥ ꯑꯩꯁꯨ꯫" "ꯑꯣꯍꯣ, ꯑꯗꯨꯒꯤ ꯑꯣꯏꯔꯦ ꯇꯧꯔꯛꯂꯤꯕ ꯃꯔꯩꯁꯦ꯫ ꯅꯣꯏꯗꯤ ꯇꯣꯉꯥꯟꯅ ꯆꯥꯅꯤꯡꯕ ꯀꯨꯏꯔꯕ ꯑꯣꯏꯔꯦ꯫ ꯅꯣꯡꯃꯇ ꯅꯃꯥ ꯅꯄꯥ ꯂꯩꯌꯦꯗꯅ ꯆꯥꯛ ꯌꯦꯟꯁꯥꯡ ꯊꯣꯡꯂꯝꯗꯥꯏ, ꯄꯥꯕ, ꯏꯃꯥ, ꯀꯔꯤ ꯌꯦꯟꯁꯥꯡ ꯊꯣꯡꯁꯤꯒꯦ ꯍꯪꯗꯅ, ꯅꯣꯏ ꯅꯣꯏꯅ ꯆꯥꯅꯤꯡꯕ ꯄꯪꯊꯣꯡꯗ ꯊꯣꯡꯕ, ꯀꯥꯡꯍꯧ ꯈꯔ ꯉꯧꯔꯒ, ꯃꯣꯔꯣꯛ ꯈꯔ ꯃꯦꯠꯂꯒ, ꯃꯧꯁꯤꯅ ꯆꯥꯅꯤꯡꯕꯗꯣ ꯅꯪꯁꯨ ꯍꯦꯛꯇ ꯍꯥꯎꯔꯦꯅ ꯍꯥꯏꯕꯗꯣ꯫ ꯌꯦꯟꯁꯥꯡ ꯌꯥꯎꯗꯅ ꯆꯥꯛ ꯆꯥꯕ ꯍꯩꯇꯕ ꯑꯍꯜ ꯑꯣꯏꯔꯕ ꯑꯩꯈꯣꯏꯗꯤ ꯀꯥꯡꯍꯧꯅ ꯌꯦꯟꯁꯥꯡ ꯑꯣꯏꯕꯗꯣ ꯌꯣꯠꯄ ꯉꯝꯗꯦꯅꯦ, ꯋꯥꯏꯅꯦ꯫" ꯏꯃꯨꯡꯗꯒꯤ ꯅꯧꯊꯕꯤꯅ ꯂꯥꯎꯔꯛꯏ꯫ "ꯍꯣ, ꯏꯟꯁꯥꯡ ꯊꯣꯡꯗ꯭ꯔꯤꯗꯣ ꯁꯦꯜ ꯂꯩꯇꯕꯒꯤꯅꯦ꯫ ꯑꯩꯈꯣꯏꯅ ꯁꯨꯝ ꯄꯨꯊꯣꯛꯄꯗꯣ ꯉꯝꯁꯤꯜꯂꯛꯇ꯭ꯔꯦ ꯑꯩꯈꯣꯏꯁꯨ꯫ ꯄꯥꯈꯪꯗꯨꯁꯨ ꯈꯔ ꯈꯔ ꯃꯇꯦꯡ ꯄꯥꯡꯍꯜꯂꯣ꯫ ꯆꯥꯛ ꯈꯛ ꯊꯣꯡꯂꯒ ꯌꯥꯔꯛꯂꯣꯏꯌꯦ꯫" ꯐꯥꯏꯔꯦꯟꯕꯗꯨ ꯅꯧꯊꯕꯤꯗ ꯈꯥꯅ ꯌꯦꯡꯈꯤ, ꯑꯗꯨꯒ ꯈꯨꯗꯣꯝꯕꯤ ꯁꯤꯡꯂꯒ, "ꯍꯣꯏ, ꯅꯪ ꯋꯥ ꯉꯥꯡꯒꯅꯨ ꯅꯪ꯫ ꯑꯩꯅ ꯁꯦꯜ ꯊꯣꯛꯇꯕꯒꯤ ꯅꯪꯒꯤ ꯅꯔꯜ ꯆꯥꯔꯤꯕ ꯑꯣꯏꯔꯤꯕꯒꯤꯅꯦ, ꯑꯩ ꯋꯥ ꯉꯥꯡꯕ ꯉꯝꯗꯕꯅꯤ꯫ ꯑꯗꯨꯒ ꯋꯥ ꯉꯥꯡꯕꯗ ꯏꯆꯤꯜ ꯏꯅꯥꯎꯗ ꯎꯁꯤꯠ ꯊꯑꯣꯏꯗꯕ ꯋꯥꯍꯩ ꯋꯥꯇꯥ ꯁꯤꯖꯤꯟꯅꯔꯛꯀꯅꯨ, ꯈꯪꯉꯕ꯭ꯔꯥ? ꯏꯕꯨꯡꯉꯣꯅ ꯑꯩꯈꯣꯏꯒꯤ ꯀꯔꯤ ꯃꯇꯦꯡ ꯄꯥꯡꯗꯕ ꯌꯥꯎꯈ꯭ꯔꯒꯦ, ꯍꯥ? ꯑꯩꯈꯣꯏꯅ ꯃꯥꯒꯤ ꯍꯣꯠꯅꯖꯔꯤꯕ ꯁꯤꯟꯐꯝ ꯑꯁꯤꯗ ꯃꯇꯦꯡ ꯄꯥꯡꯕꯤꯗꯨꯅ ꯃꯥꯒꯤ ꯁꯤꯟꯐꯝꯁꯤꯕꯨ ꯃꯥꯏ ꯄꯥꯛꯅꯅꯕ ꯊꯧꯅꯥ ꯍꯥꯞꯄꯤꯕꯗꯣꯏꯕ ꯅꯠꯇ꯭ꯔꯣ, ꯍꯥ? ꯅꯪꯅ ꯁ꯭ꯀꯨꯜ ꯍꯦꯛ ꯀꯥꯔꯛꯄꯗꯒꯤ ꯅꯪꯅ ꯌꯨꯝꯁꯤꯗ ꯋꯥꯏ ꯀꯌꯥꯔꯛ ꯁꯤꯠꯈ꯭ꯔꯒꯦ? ꯂꯥꯏꯅꯤꯡꯊꯧꯗ ꯂꯥꯏ ꯊꯥꯎꯃꯩ ꯀꯌꯥꯔꯛ ꯊꯥꯟꯈ꯭ꯔꯒꯦ? ꯆꯥꯛ ꯀꯌꯥꯔꯛ ꯊꯣꯡꯈ꯭ꯔꯒꯦ, ꯍꯥ? ꯑꯉꯥꯡ ꯏꯔꯨꯖꯕ ꯐꯥꯎꯕ, ꯑꯃꯥꯡ ꯑꯁꯣꯏ ꯆꯥꯝꯕ ꯐꯥꯎꯕ ꯑꯩ ꯌꯥꯎꯗ꯭ꯔꯕꯗꯤ ꯅꯪ ꯍꯩꯇ꯭ꯔꯕ ꯅꯠꯇ꯭ꯔꯣ ꯍꯧꯖꯤꯛꯇꯤ? ꯍꯥ? ꯍꯩꯇ꯭ꯔꯕ ꯅꯠꯇ꯭ꯔꯕ? ꯇꯨꯀꯠꯆꯩꯌꯦꯒ, ꯍꯪꯒꯣꯏꯌꯦꯒ꯫ ꯅꯪꯅ ꯄꯣꯛꯄ ꯅꯆꯥꯕꯨ ꯍꯪꯒꯣꯏꯕ꯭ꯔꯣ? ꯍꯣ, ꯑꯩꯁꯨ ꯉꯝꯖꯗ꯭ꯔꯦ꯫ ꯁ꯭ꯀꯨꯜ ꯑꯃꯨꯛ ꯆꯠ, ꯍꯜꯂꯛꯂꯒ ꯇ꯭ꯌꯨꯁꯟ ꯑꯃꯨꯛ ꯇꯧ꯫ ꯑꯩꯅ ꯁꯤ ꯍꯦꯛ ꯂꯦꯞꯄꯗꯅꯦ, ꯅꯣꯏꯁꯨ ꯆꯥꯛ ꯆꯥꯕ ꯑꯗꯨꯝ ꯂꯦꯞꯄꯦ꯫ ꯀꯔꯤ ꯊꯣꯛꯑꯦꯅ ꯇꯧꯖ ꯁꯥꯏꯗꯣ? ꯐꯥꯏꯔꯦꯟꯕꯗꯨ ꯀꯥꯗ ꯐꯤꯡꯅ ꯆꯪꯈꯤ꯫ ꯑꯗꯨꯒ ꯀꯥꯗ ꯂꯩꯕ ꯎꯄꯨ ꯑꯃꯒꯤ ꯃꯤꯡꯁꯦꯜꯗ ꯀꯤꯟꯅ ꯖꯣꯞ ꯂꯥꯎꯅ ꯊꯤꯟꯖꯤꯟꯈꯤ꯫ ꯎꯄꯨꯒꯤ ꯃꯤꯡꯁꯦꯜꯗꯨ ꯄꯨꯝꯆꯥꯏ ꯆꯥꯏ꯫ ꯐꯥꯏꯔꯦꯟꯕꯒꯤ ꯃꯈꯨꯠ ꯏꯅ ꯄꯨꯡꯉꯥꯡ ꯉꯥꯡꯉꯤ, ꯏ ꯇꯞ ꯇꯞ ꯇꯥꯏ꯫ ꯃꯆꯥꯅꯤꯄꯥ ꯑꯄꯤꯛꯄꯗꯨ ꯋꯥ ꯋꯥ ꯀꯞꯂꯛꯏ꯫ ꯃꯃꯥ ꯊꯥꯕꯂꯩꯗꯨ ꯆꯦꯟꯁꯤꯜꯂꯒ ꯃꯥꯒꯤ ꯏꯜꯂꯤꯕ ꯐꯤꯗꯨ ꯃꯆꯥꯅꯤꯄꯥꯒꯤ ꯃꯈꯨꯠꯇ ꯊꯨꯅ ꯌꯦꯠꯁꯤꯜꯂꯤ꯫ ꯅꯧꯊꯕꯤꯗꯨ ꯐꯃꯨꯡꯗꯒꯤ ꯆꯣꯡꯊꯔꯛꯏ, ꯑꯗꯨꯒ ꯐꯥꯏꯔꯦꯟꯕꯒꯤ ꯃꯈꯨꯠꯇꯨ ꯄꯥꯏꯁꯤꯜꯂꯤ꯫ ꯐꯥꯏꯔꯦꯟꯕꯗꯨ ꯍꯤꯛ ꯍꯤꯛ ꯀꯞꯄꯤ꯫ ꯃꯃꯥꯅ, "ꯏꯕꯨꯡꯉꯣ, ꯅꯪꯕꯨ ꯄꯣꯠꯆꯩꯗ ꯇꯥꯏꯅꯕꯗꯣ ꯇꯧꯔꯅꯨ ꯀꯩꯗꯧꯕꯒꯦ? ꯍꯩ, ꯃꯧ, ꯍꯤꯗꯥꯛ ꯂꯩꯕ꯭ꯔꯥ? ꯑꯃꯨꯛꯇ ꯄꯨꯔꯛꯎ꯫" "ꯍꯣꯏ, ꯏꯃꯥ꯫ ꯇꯥꯝꯆꯥ, ꯏꯁꯦ ꯌꯥꯝ ꯊꯣꯛꯑꯦ, ꯗꯣꯛꯇꯔꯗ ꯆꯠꯁꯤ꯫" "ꯆꯠꯂꯨꯁꯤ ꯌꯥꯅꯤ꯫ ꯑꯗꯣ ꯅꯥꯎꯃꯤ, ꯑꯩꯕꯨ ꯁꯦꯜ ꯁꯨꯡꯊꯣꯛ ꯊꯣꯛꯇꯕ꯭ꯔꯥꯅꯦ? ꯍꯟꯗꯛ ꯊꯥ 7 8ꯁꯦ ꯊꯕꯛ ꯂꯥꯛꯇꯕꯒꯤ ꯑꯩ ꯊꯕꯛ ꯆꯠꯇꯕꯅꯤ꯫ ꯑꯉꯥꯡ ꯂꯩꯇ꯭ꯔꯤꯉꯩ ꯌꯨꯝꯁꯦ ꯀꯅꯥꯅ ꯄꯨꯔꯝꯒꯦ, ꯍꯥ? ꯑꯗꯨꯒ ꯍꯧꯖꯤꯛ ꯊꯕꯛ ꯂꯥꯛꯑꯦ ꯈꯜꯂꯣ, ꯑꯩꯅ ꯊꯕꯛ ꯆꯠꯊꯣꯛꯈ꯭ꯔꯒ ꯑꯉꯥꯡꯁꯤꯅ ꯀꯅꯥꯅ ꯁꯦꯟꯅꯍꯧꯕ? ꯏꯃꯥꯅ ꯑꯉꯥꯡꯁꯦ ꯂꯧꯍꯧꯕ ꯉꯝꯒꯗ꯭ꯔꯣ, ꯍꯥ?" ꯏꯁꯤꯡ ꯕꯥꯇꯤꯟ ꯃꯆꯥ ꯑꯃ ꯐꯥꯎꯕ ꯊꯥꯡꯕ ꯉꯝꯗꯕ ꯏꯃꯥꯅ ꯑꯉꯥꯡꯁꯦ ꯂꯧꯍꯧꯕ ꯉꯝꯒꯗ꯭ꯔꯥ ꯍꯥꯏꯕ? ꯅꯣꯏꯅ ꯁꯤ ꯂꯣꯏꯅ ꯉꯝꯅꯤ ꯍꯥꯏꯔꯕꯗꯤ ꯑꯩꯁꯨ ꯑꯩꯒꯤ ꯍꯥꯟꯅꯒꯤ ꯊꯕꯛꯁꯦ ꯆꯠꯄ ꯍꯧꯔꯛꯀꯦ꯫ ꯑꯩꯁꯨ ꯅꯨꯄꯤꯅ ꯊꯥꯛꯂꯒ ꯆꯥꯕ ꯏꯀꯥꯏ, ꯏꯃꯥ꯫ ꯑꯩ ꯀꯅꯥꯒꯤ ꯃꯤꯆꯪ ꯆꯪꯉꯣ ꯍꯥꯏꯕꯅꯣ, ꯏꯃꯥ? ꯍꯥ? ꯀꯅꯥꯒꯤ ꯃꯤꯆꯪ ꯆꯪꯉꯣ ꯍꯥꯏꯕꯅꯣ ꯅꯆꯥꯁꯦ?" ꯅꯧꯊꯕꯤ ꯐꯥꯏꯔꯦꯟꯕꯅ ꯀꯞꯂꯤꯕꯗꯨ ꯊꯦꯝꯒꯗ꯭ꯔꯥ ꯍꯥꯏꯔꯒ ꯅꯥꯀꯜꯗ ꯍꯤꯗꯥꯛ ꯊꯤꯅ ꯊꯤꯅ, "ꯅꯪꯅ ꯑꯩꯒꯤ ꯄꯣꯠꯇ ꯍꯦꯛ ꯍꯦꯛ ꯇꯥꯏꯅꯔꯤꯁꯦ ꯀꯔꯤꯒꯤꯅꯣ ꯍꯥꯏꯕꯅꯤꯗ? ꯑꯎꯟꯄꯣꯠꯁꯦ ꯅꯪꯒꯤ ꯅꯠꯇꯦ, ꯅꯪꯅ ꯂꯩꯕ ꯉꯝꯗꯧꯕꯁꯨ ꯅꯠꯇꯦ꯫ ꯅꯪꯅ ꯑꯩꯒꯤ ꯄꯣꯠꯆꯩ ꯊꯨꯒꯥꯏꯔꯤ ꯃꯌꯥꯝꯁꯦ ꯂꯣꯏꯅ ꯁꯤꯡꯒꯗꯧꯕꯅꯦ ꯊꯨꯅ꯫" ꯃꯃꯥꯅ ꯇꯞꯅ, "ꯏꯕꯨꯡꯉꯣ, ꯁꯥꯎꯔꯅꯨꯁꯦ꯫ ꯄꯣꯠꯆꯩꯗ ꯇꯥꯏꯅꯕ ꯌꯥꯝ ꯐꯠꯇꯕꯅꯤ, ꯅꯨꯡꯉꯥꯏꯕ ꯉꯝꯗꯦ ꯍꯥꯏꯅꯔꯤꯕꯅꯤ꯫ ꯑꯁꯤꯁꯨ ꯁꯥꯎꯗꯅ ꯄꯉꯥꯡꯗ ꯉꯥꯡꯖꯔꯤꯕꯅꯤ꯫" "ꯏꯃꯥ, ꯑꯩ ꯃꯥꯒꯤ ꯄꯣꯠꯆꯩꯁꯤꯡꯁꯦ ꯂꯣꯏꯅ ꯁꯤꯡꯈꯤꯅꯤ꯫ ꯑꯗꯨꯒ ꯑꯩ ꯍꯌꯦꯡꯗꯒꯤ ꯊꯕꯛ ꯆꯠꯂꯅꯤ꯫ ꯑꯉꯥꯡ ꯂꯧꯕ, ꯆꯥꯛ ꯏꯁꯤꯡ ꯊꯣꯡꯕ, ꯀꯣꯜ ꯂꯤꯛ ꯋꯥꯏꯔꯝ ꯇꯩꯕ ꯁꯦꯡꯕ ꯃꯥꯅ ꯂꯣꯏꯅ ꯇꯧꯖꯔꯁꯅꯨ꯫" "ꯑꯩꯗꯤ ꯀꯔꯤꯒꯤ ꯑꯉꯥꯡ ꯂꯧꯗꯣꯔꯤꯕ? ꯏꯇꯣꯝꯗꯒꯤ ꯑꯉꯥꯡ ꯂꯧꯁꯦ꯫" ꯐꯥꯏꯔꯦꯟꯕꯗꯨ ꯐꯨꯛ ꯂꯥꯎꯅ ꯍꯧꯒꯠꯂꯛꯂꯒ ꯎꯄꯨ ꯃꯅꯤꯡꯗꯒꯤ ꯆꯩ ꯑꯃ ꯉꯥꯔꯒ ꯂꯩꯕꯗꯨ ꯇꯥꯞ ꯂꯥꯎꯅ ꯄꯥꯏꯔꯒ ꯅꯧꯊꯕꯤꯗꯨ ꯁꯦꯠ ꯁꯦꯠ ꯂꯥꯎꯅ ꯂꯥꯝ ꯂꯥꯝꯗꯅ ꯀꯟꯈꯤ꯫ ꯃꯃꯥꯅ ꯈꯥꯝꯕꯒ ꯉꯝꯗꯦ꯫ ꯅꯧꯊꯕꯤꯗꯨ ꯆꯩꯗꯨ ꯉꯥꯛ ꯉꯥꯛꯇꯅ ꯋꯥ ꯋꯥ ꯀꯞꯂꯤ꯫ ꯉꯁꯥꯏ ꯃꯈꯩ ꯃꯃꯥ ꯊꯥꯕꯜꯂꯩꯗꯨ ꯊꯣꯏꯍꯦꯟꯕꯒ ꯐꯣꯟꯗ ꯋꯥꯔꯤ ꯁꯥꯔꯝꯂꯒ ꯁꯣꯝꯗ ꯐꯥꯏꯔꯦꯟꯕꯒ ꯅꯧꯊꯕꯤꯒ ꯈꯠꯅꯕꯒꯤ ꯃꯈꯣꯜ ꯇꯥꯕ ꯑꯗꯨꯗ ꯊꯥꯕꯜꯂꯩꯗꯨ ꯐꯣꯟ ꯄꯥꯏꯅ ꯄꯥꯏꯅ ꯆꯪꯂꯛꯄꯅꯤ꯫ ꯑꯗꯨꯗ ꯊꯣꯏꯍꯦꯟꯕꯁꯨ ꯃꯣꯏꯅ ꯉꯥꯡꯅꯔꯤꯕꯗꯨ ꯐꯣꯟꯗ ꯇꯥꯔꯤꯕꯅꯤ꯫ ꯅꯣꯡꯃ ꯅꯤꯅꯤ ꯐꯥꯏꯔꯦꯟꯕꯒ ꯅꯧꯊꯕꯤꯒꯗꯨ ꯋꯥ ꯉꯥꯡꯅꯗꯦ꯫ ꯊꯣꯏꯍꯦꯟꯕꯅ ꯆꯥꯛ ꯏꯁꯤꯡ ꯊꯣꯡꯕ ꯂꯥꯡꯕ ꯇꯧꯏ꯫ ꯑꯗꯨꯕꯨ ꯐꯥꯏꯔꯦꯟꯕꯒ ꯅꯧꯊꯕꯤꯒꯒꯤ ꯆꯥꯛꯇꯤ ꯊꯣꯏꯍꯦꯟꯕꯅ ꯃꯣꯏꯒꯤ ꯀꯥꯗ ꯑꯗꯨꯝ ꯊꯥꯡꯖꯤꯜꯂꯒ ꯆꯥꯔꯤ꯫ ꯃꯧ ꯑꯍꯜꯁꯨ ꯅꯨꯃꯤꯗꯥꯡ ꯃꯥꯒꯤ ꯅꯨꯄꯥ ꯂꯥꯛꯄꯗ ꯈꯠꯅꯕꯒꯤ ꯄꯥꯎ ꯇꯝꯂꯤ꯫ ꯂꯥꯡꯉꯝꯕꯁꯨ ꯎꯞꯅ ꯇꯨꯝꯃꯒ ꯋꯥꯔꯤꯗꯨ ꯇꯥꯔꯤꯔꯥ ꯇꯥꯗ꯭ꯔꯤꯔꯥ ꯈꯪꯗꯦ, ꯃꯉꯛꯇꯨ ꯅꯣꯝꯂꯒ ꯅꯥꯈꯣꯔꯤ꯫ ꯅꯣꯡꯃ ꯊꯣꯏꯍꯦꯟꯕꯗꯨ ꯃꯥꯒ ꯈꯪꯅꯖꯕꯤ ꯏꯔꯤꯛꯈꯣꯝꯕꯤꯒ ꯒꯥꯔꯤ ꯃꯆꯥ ꯑꯗꯨꯗ ꯇꯣꯡꯃꯤꯟꯅꯔꯒ ꯀꯔꯥꯏꯗꯅꯣꯃ ꯐꯝꯕ ꯆꯠꯂꯤ꯫ ꯏꯔꯤꯛꯈꯣꯝꯕꯤꯅ ꯕꯣꯔꯥ ꯃꯌꯣꯝ ꯑꯃꯒ ꯈꯥꯎ ꯃꯆꯥ ꯑꯃꯒ ꯏꯁꯤꯡ ꯑꯃꯒꯁꯨ ꯄꯥꯏꯔꯤ꯫ ꯏꯔꯤꯛꯈꯣꯝꯕꯤꯅ ꯒꯥꯔꯤ ꯃꯅꯤꯡꯗꯒꯤ, "ꯑꯩ ꯁꯦꯜ ꯊꯣꯛꯄꯅꯤꯅ ꯅꯪꯗꯤ ꯊꯕꯛ ꯁꯨꯗ꯭ꯔꯁꯨ ꯀꯩꯝꯇ ꯋꯥꯍꯜꯂꯣꯏꯌꯦ ꯑꯩꯅ꯫" "ꯌꯥꯔꯦ, ꯌꯥꯔꯦ꯫ ꯑꯩ ꯅꯨꯄꯤꯅ ꯊꯥꯛꯑꯒꯅꯦ ꯆꯥꯕ ꯈꯤꯔꯦ ꯏꯕꯦꯝꯃ꯫ ꯌꯨꯝ ꯇꯧꯔꯤꯁꯤ ꯎꯔꯒꯅꯦ ꯑꯩ ꯅꯨꯄꯤꯒ ꯊꯤꯅꯤꯡꯗ꯭ꯔꯦ꯫ ꯊꯤꯔꯁꯨ ꯑꯩ ꯁꯦꯜ ꯐꯖꯅ ꯊꯣꯛꯑꯒꯅꯦ ꯅꯪ ꯊꯥꯛꯄ ꯉꯝꯂꯅꯤ ꯍꯥꯏꯔꯀꯥꯟꯗ ꯑꯩ ꯅꯪ ꯆꯦꯟꯅꯤ꯫" "ꯅꯨꯄꯤ ꯈꯨꯗꯤꯡꯃꯛ ꯑꯗꯨꯃꯥꯏꯅ ꯎꯒꯅꯨ ꯗꯥ ꯊꯣꯏ꯫" "ꯑꯗꯣ ꯅꯨꯄꯤ ꯑꯩꯈꯣꯏꯁꯨ ꯅꯨꯄꯥꯅ ꯊꯥꯛꯑꯒ ꯄꯤꯖꯔꯒ ꯂꯩꯕꯗꯣ ꯏꯀꯥꯏꯔꯤꯅꯤ꯫ ꯅꯣꯏꯅ ꯋꯥꯍꯩ ꯑꯃ ꯍꯥꯏꯔꯛꯄꯗ ꯃꯤꯠꯇꯒꯤ ꯄꯤ ꯇꯥꯔꯤꯅꯦ ꯑꯩꯈꯣꯏꯁꯨ꯫ ꯑꯩꯅ ꯆꯥꯔꯤꯁꯦ ꯂꯦꯝꯅ ꯆꯥꯔꯤꯕꯅꯦ ꯈꯟꯕ ꯌꯥꯝꯅ ꯌꯥꯎꯖꯥꯠꯅꯤ꯫" "ꯏꯔꯤꯛꯈꯨꯝꯕꯤ, ꯅꯨꯄꯥꯅ ꯅꯨꯄꯤꯕꯨ ꯊꯥꯛꯄ ꯍꯥꯏꯕꯁꯦ ꯂꯥꯏꯅ ꯑꯩꯈꯣꯏꯗ ꯁꯤꯟꯅꯕ ꯅꯨꯄꯥꯁꯤꯡꯒꯤ ꯏꯊꯧꯗꯥꯡꯅꯤ꯫ ꯃꯔꯝꯗꯤ ꯅꯨꯄꯥ ꯑꯩꯈꯣꯏꯅ ꯅꯨꯄꯤ ꯅꯣꯏꯕꯨ ꯅꯣꯏꯒꯤ ꯌꯨꯝꯗꯒꯤ ꯑꯩꯅ ꯑꯩꯒꯤ ꯌꯨꯝ ꯑꯁꯤꯗ ꯊꯥꯛꯎꯔꯒꯦ, ꯌꯣꯛꯎꯔꯒꯦ ꯍꯥꯏꯗꯅ ꯄꯨꯔꯒ ꯂꯥꯛꯂꯤꯕꯅꯤꯅ ꯅꯨꯄꯥ ꯑꯩꯅ ꯅꯪꯁꯦ ꯊꯥꯛꯐꯝ ꯊꯣꯛꯇ꯭ꯔꯣ, ꯍꯥ?" "ꯗꯥ ꯊꯣꯏ, ꯐꯖꯗ꯭ꯔꯦꯍꯦ ꯋꯥꯍꯩꯗꯨꯗꯤ꯫ ꯊꯥꯛꯄ ꯊꯥꯛꯄ ꯍꯥꯏ꯫ ꯅꯨꯄꯤ ꯑꯩꯈꯣꯏꯕꯨ ꯌꯦꯟ ꯉꯥꯅꯨ ꯍꯨꯏ ꯍꯧꯗꯣꯡꯗꯧꯅ ꯈꯜꯂꯤꯕꯣꯏꯔꯦ ꯅꯪꯒꯤꯗꯣ꯫" "ꯍꯣ, ꯁꯤꯅꯦ ꯌꯨꯝꯗ ꯌꯥꯝ ꯄꯟꯅꯍꯧꯔꯤꯕ ꯋꯥꯍꯩꯁꯦ꯫" "ꯑꯗꯣ ꯅꯪꯁꯨ ꯁꯥꯎꯕ ꯌꯥꯗꯦ꯫ ꯈꯠꯅ ꯆꯩꯅꯕ ꯌꯥꯎꯗꯕ ꯏꯃꯨꯡ ꯂꯩꯇꯕꯅꯤ꯫ ꯈꯠꯅ ꯆꯩꯅꯕ ꯌꯥꯎꯗ꯭ꯔꯕ ꯏꯃꯨꯡꯁꯦ ꯄꯨꯟꯅ ꯂꯩꯃꯤꯟꯅꯔꯕꯁꯨ, ꯆꯥꯃꯤꯟꯅꯔꯁꯨ, ꯃꯔꯅꯥꯏ ꯇꯧꯅꯔꯕ, ꯃꯥꯒꯤ ꯃꯥꯒꯤ ꯄꯪꯂꯩꯗ ꯂꯩꯅꯔꯕ ꯏꯃꯨꯡ ꯑꯃ ꯍꯥꯏꯕꯗꯣ ꯑꯣꯏꯔꯕꯅꯤ꯫ ꯏꯆꯦꯁꯨ ꯅꯣꯡꯐꯨꯛ ꯉꯥꯟꯕꯗꯒꯤ ꯇꯨꯝꯂꯝꯗꯥꯏ ꯐꯥꯎꯕ ꯑꯉꯥꯡ ꯂꯥꯏꯔꯤꯛ ꯇꯥꯛ ꯂꯩꯔꯗꯤ ꯋꯥꯔꯝꯅꯤ꯫ ꯑꯗꯨꯒꯤ ꯏꯁꯧ ꯈꯔ ꯂꯥꯡꯖꯕꯗꯨꯕꯨ꯫" "ꯅꯣꯏ ꯁꯦꯜ ꯊꯣꯛꯄ ꯃꯁꯦꯜ ꯀꯟꯈꯠꯅꯔꯤꯔꯕ?" "ꯅꯠꯇꯦꯕ, ꯗꯥ ꯊꯣꯏ, ꯃꯤꯁꯦ ꯋꯥꯔꯗꯤ ꯇꯦꯟꯁꯟ ꯂꯩꯕꯅꯤ, ꯑꯗꯨꯒꯤ ꯍꯥꯏꯕꯅꯦꯕ꯫ ꯁꯥꯎꯔꯗꯤ ꯉꯥꯡꯅꯤ ꯉꯥꯡꯂꯣꯏ ꯈꯪꯗꯕꯅꯤ꯫" "ꯑꯩꯅ ꯅꯉꯣꯟꯗ ꯇꯥꯛꯈꯤꯕꯁꯤꯡꯗꯣ ꯑꯩꯉꯣꯟꯗ ꯑꯃꯨꯛ ꯂꯣꯏꯅ ꯇꯥꯛꯁꯤꯜꯂꯛꯂꯕ꯭ꯔꯥ ꯅꯪꯅ? ꯑꯗꯨꯕꯨ ꯁꯥꯎꯔꯦ ꯍꯥꯏꯗꯨꯅꯕꯨ ꯆꯥꯛ ꯍꯨꯛꯄꯗ ꯏꯀꯥꯏꯕ ꯋꯥꯗꯤ ꯄꯜꯍꯟꯅꯤꯡꯗꯦꯗꯅ, ꯑꯗꯨꯒꯤꯅꯤ꯫ ꯀꯨꯏꯔꯦ, ꯆꯍꯤ 2 ꯍꯦꯜꯂꯦ ꯇꯥꯝꯆꯥꯒ ꯏꯇꯩꯃꯒꯅ ꯃꯣꯏꯒꯤ ꯀꯥꯗ ꯆꯥꯛꯇꯤ ꯄꯨꯟꯅ ꯊꯣꯡꯂꯒ ꯃꯣꯏꯒꯤ ꯀꯥꯗ ꯊꯥꯡꯖꯤꯜꯂꯒ ꯆꯥꯔꯛꯏꯁꯦ꯫ ꯍꯥꯟꯅꯗꯤ ꯆꯥꯛꯈꯨꯝꯗ ꯌꯥ ꯌꯥ ꯂꯥꯡꯗꯅ ꯍꯥꯎꯕ ꯍꯥꯎꯇꯕ ꯄꯨꯟꯅ ꯆꯥꯃꯤꯟꯅꯔꯝꯕꯗꯣ ꯅꯤꯡꯁꯤꯡꯂꯒ ꯌꯥꯝ ꯅꯨꯡꯁꯤꯌꯦ ꯑꯩ꯫ ꯑꯗꯣ ꯍꯧꯖꯤꯛꯇꯤ ꯇꯥꯆꯧꯁꯨ ꯇꯣꯉꯥꯟꯅ ꯄꯤꯖꯊꯣꯛꯈ꯭ꯔꯦ ꯄꯥꯕꯅ꯫ ꯆꯥꯛꯈꯨꯝ ꯄꯨꯟꯗ꯭ꯔꯦ꯫ ꯑꯗꯨꯒ ꯑꯩꯅ ꯌꯨꯝꯗ ꯂꯩꯇꯕ ꯃꯇꯝꯗ ꯏꯃꯥꯒ ꯄꯥꯕꯒꯗꯣ ꯆꯥꯛꯈꯨꯝꯗꯨꯗ ꯃꯣꯏ ꯑꯅꯤ ꯈꯛꯇꯪ ꯇꯔꯛ ꯇꯔꯛ ꯆꯥꯛ ꯆꯥꯃꯤꯟꯅꯔꯝꯅꯤ ꯈꯟꯕꯗꯅꯦ ꯑꯩ ꯌꯨꯝꯗ ꯌꯥꯝ ꯍꯟꯅꯤꯡꯉꯦ ꯊꯣꯏ꯫ ꯆꯥꯔꯤꯕ ꯆꯥꯛ ꯌꯦꯟꯁꯥꯡꯗꯣ ꯉꯥꯔꯧꯗꯤ ꯂꯩꯇꯕꯒꯤ ꯆꯥꯕ ꯉꯝꯗ꯭ꯔꯕꯁꯨ ꯄꯥꯕꯒꯤ ꯄꯨꯈꯝ ꯃꯆꯤꯗ ꯃꯣꯔꯣꯛ ꯃꯦꯠꯄ ꯈꯤꯇ ꯐꯥꯎꯕ ꯃꯦꯠꯂꯒ ꯍꯥꯞꯄꯤꯔꯝꯂꯣꯏꯗ꯭ꯔꯅ ꯈꯜꯂꯛꯑꯦ꯫ ꯑꯩ ꯄꯤ ꯇꯥꯔꯛꯑꯦ꯫ ꯄꯥꯕꯗꯣ ꯃꯣꯔꯣꯛ ꯃꯦꯠꯄ ꯌꯥꯎꯗ꯭ꯔꯕꯗꯤ ꯆꯥꯛ ꯆꯥꯕ ꯍꯩꯇꯕꯅꯤ, ꯁꯥꯎꯁꯨ ꯁꯥꯎꯕꯅꯤ꯫ ꯑꯗꯨꯒ ꯏꯇꯩꯃꯅ ꯆꯥꯛ ꯊꯣꯡꯕꯗꯤ ꯃꯣꯔꯣꯛ ꯃꯦꯠꯀꯟꯗꯦ꯫ ꯇꯥꯝꯆꯥꯁꯨ ꯑꯉꯥꯡ ꯆꯥꯛ ꯏꯟꯕꯗ ꯃꯣꯔꯣꯛ ꯁꯥꯅꯤꯗꯅ ꯃꯣꯔꯣꯛ ꯀꯌꯥ ꯃꯦꯠꯀꯟꯗꯦ꯫ ꯑꯗꯨꯅ ꯄꯥꯕꯗꯣ ꯑꯩꯅ ꯆꯥꯛ ꯊꯣꯡꯉꯗꯤ ꯌꯥꯝ ꯍꯔꯥꯎꯖꯕꯅꯤ꯫ "ꯏꯕꯨꯡꯉꯣ, ꯃꯣꯔꯣꯛ ꯃꯦꯠꯄ ꯀꯥꯎꯅꯤꯀꯣꯗꯅ" ꯑꯗꯨꯝ ꯍꯥꯏꯔꯝꯒꯅꯤ ꯃꯥꯅ ꯆꯥꯛꯈꯨꯝ ꯆꯪꯂꯛꯄ ꯈꯨꯗꯤꯡꯒꯤ꯫ ꯆꯨꯝꯗ꯭ꯔꯣ ꯏꯇꯩꯍꯣꯏꯅ ꯍꯥꯏꯗꯣ? ꯑꯉꯥꯡ ꯁꯦꯟꯅꯕꯗꯤ ꯃꯣꯔꯣꯛ ꯄꯥꯏꯕ ꯌꯥꯗꯕꯅꯤ꯫ ꯑꯗꯨꯗ ꯍꯦꯟꯅꯁꯨ ꯁꯥꯎꯔꯨꯅꯨ ꯀꯩꯗꯧꯒꯦ? ꯏꯁꯨ ꯑꯃ ꯑꯣꯏꯍꯟꯒꯅꯣꯕ ꯃꯗꯨꯗꯀꯣ, ꯀꯣ ꯗꯥꯊꯣꯏ?" "ꯇꯧꯕꯨꯗꯤ ꯇꯝꯆꯥꯗꯣ ꯃꯣꯔꯣꯛ ꯄꯥꯏꯕ ꯌꯥꯗ꯭ꯔꯕꯁꯨ ꯉꯥꯔꯤꯒ ꯃꯣꯔꯣꯛꯀꯗꯤ ꯑꯗꯨꯝ ꯄꯥꯕꯒꯤ ꯄꯨꯈꯝ ꯃꯅꯥꯛꯇ ꯑꯗꯨꯝ ꯊꯝꯂꯝꯕꯅꯤ꯫ ꯇꯝꯆꯥꯁꯦ ꯌꯥꯝ ꯐꯕꯅꯦ ꯊꯣꯏ꯫ ꯑꯗꯣ ꯏꯇꯩꯃꯁꯨ ꯅꯨꯡꯁꯤ, ꯑꯩꯈꯣꯏꯁꯨ ꯅꯨꯡꯁꯤ꯫ ꯀꯅꯥꯒꯤ ꯋꯥ ꯉꯥꯡꯗꯣꯏꯅꯣ ꯈꯪꯗꯕꯒꯤ ꯇꯥꯏꯅꯐꯝ ꯂꯩꯇꯗꯅ ꯃꯇꯣꯝꯇ ꯁꯥꯎꯖꯕꯅꯤ꯫ ꯑꯗꯣ ꯐꯅ ꯍꯥꯏꯖꯕꯩ ꯋꯥꯅꯤ, ꯑꯩꯈꯣꯏꯗꯩꯗꯤ ꯃꯥꯒꯤ ꯅꯨꯄꯤꯅ ꯍꯦꯟꯅ ꯅꯨꯡꯁꯤꯕ ꯍꯥꯏꯕꯁꯦ ꯃꯍꯧꯁꯥꯅꯤ꯫ ꯊꯝꯆꯥꯅ ꯅꯥꯔꯀꯥꯟꯗ ꯑꯩꯅ ꯅꯠꯇꯦ ꯇꯧꯔꯤ ꯁꯦꯕꯥ ꯃꯌꯥꯝꯗꯣ, ꯏꯇꯩꯃꯅ ꯉꯥꯛꯇꯅꯤ꯫ ꯁꯤꯗꯅꯦ ꯂꯥꯁꯇ ꯑꯩꯒꯤ ꯏꯇꯨꯅ ꯏꯍꯦꯟ ꯍꯦꯜꯂꯝꯃꯦꯗꯅ ꯃꯆꯤꯟ ꯃꯅꯥꯎ ꯈꯠꯅꯔꯛꯄꯗ ꯐꯣꯡꯅ ꯐꯣꯡꯅ ꯍꯦꯛꯇ ꯂꯥꯎꯅꯔꯛꯂꯤꯁꯤ꯫" "ꯌꯥꯔꯦ꯫ ꯗꯥꯊꯣꯏ, ꯂꯝꯕꯤꯁꯤꯗ ꯃꯤꯅ ꯎꯔꯒꯅꯦ ꯂꯥꯎꯔꯤꯗꯣ ꯇꯥꯅꯤꯡꯗꯦꯀꯣ꯫ ꯗꯥꯊꯣꯏꯅ ꯑꯩ ꯊꯥꯒꯠꯄ ꯌꯥꯝ ꯃꯥꯜꯂꯅꯤꯕ꯫ ꯇꯨ, ꯑꯥꯗ ꯂꯩ ꯃꯌꯥꯝ ꯃꯌꯥꯝ ꯍꯧꯕ ꯎꯔꯤꯁꯤꯗ ꯊꯧꯖꯤꯜꯂꯣ, ꯐꯝꯃꯒ ꯕꯣꯔꯥ ꯆꯥꯔꯨꯁꯦꯕ꯫" "ꯕꯣꯔꯥ ꯈꯛꯂꯅꯤ ꯉꯁꯥꯏꯗꯨꯕꯣ? ꯁꯤꯡꯖꯨꯒ ꯍꯩ ꯃꯍꯤꯒꯁꯨ ꯂꯩꯔꯛꯈꯤꯒꯨꯝ ꯇꯧꯗꯥꯏꯅꯦ ꯑꯩꯅ?" "ꯍꯩꯃꯥ, ꯂꯣꯏ ꯇꯥꯍꯧꯔꯦ꯫ ꯀꯃꯥꯏꯅ ꯇꯧꯅꯤ ꯗꯥꯊꯣꯏ?" ꯏꯔꯤꯛꯈꯣꯝꯕꯤꯒ ꯊꯣꯏꯍꯦꯟꯕꯒꯗꯨ ꯐꯥꯒꯤ ꯇꯧ ꯇꯧꯗꯅ ꯆꯪꯈ꯭ꯔꯦ꯫ ꯅꯣꯡꯃ ꯑꯌꯨꯛ ꯑꯉꯟꯕꯅꯤ꯫ ꯃꯧ ꯑꯍꯜꯗꯨ ꯌꯨꯝꯗꯨ ꯊꯨꯡꯅꯅꯕ ꯋꯥꯏ ꯇꯩꯔꯤ꯫ ꯃꯧ ꯑꯍꯜꯁꯨ ꯃꯄꯨꯔꯣꯏꯕꯒ ꯂꯩꯃꯤꯟꯅꯕ ꯁꯨꯡꯐꯪ ꯐꯪꯗꯦ, ꯃꯔꯝꯗꯤ ꯃꯥꯒꯤ ꯃꯄꯨꯔꯣꯏꯕ ꯁꯦꯜ ꯇꯥꯟꯕ ꯌꯥꯝꯅ ꯀꯜꯂꯤ꯫ ꯑꯗꯨꯕꯨ ꯉꯁꯤꯗꯤ ꯊꯣꯏꯍꯦꯟꯕ ꯑꯃꯗꯤ ꯐꯥꯏꯔꯦꯝꯕꯒꯤ ꯃꯌꯥꯝꯕ ꯑꯍꯜ ꯂꯥꯡꯉꯝꯕꯗꯨ ꯑꯌꯨꯛ ꯈꯔ ꯊꯦꯡꯂꯕ ꯐꯥꯎꯕ ꯇꯨꯝꯂꯤ꯫ ꯃꯧ ꯑꯍꯜꯗꯨ ꯅꯨꯃꯤꯗꯥꯡ ꯂꯥꯡꯉꯝꯕꯅ ꯌꯨ ꯊꯛꯂꯒ ꯂꯥꯛꯄꯒꯤ ꯈꯔꯁꯨ ꯁꯥꯎꯕ ꯃꯥꯜꯂꯤ꯫ ꯃꯧ ꯑꯍꯜ ꯂꯤꯛꯂꯥꯗꯨ ꯋꯥꯏ ꯇꯩꯅ ꯇꯩꯅ ꯋꯥ ꯉꯥꯡꯕ ꯍꯧꯔꯛꯏ꯫ "ꯌꯨꯝꯁꯦ ꯏꯇꯣꯝꯇꯒꯤ ꯑꯣꯏꯔ ꯃꯥꯜꯂꯦ, ꯄꯨꯟꯅ ꯂꯩꯃꯤꯟꯅꯔꯁꯨ꯫ ꯅꯣꯡ ꯐꯥꯗꯣꯛꯁꯨ ꯅꯣꯏꯁꯨ ꯏꯇꯦꯡ ꯈꯔ ꯈꯔꯗꯤ ꯄꯥꯡꯕꯤꯔꯗꯤ ꯐꯗꯧꯕꯅꯤ꯫ ꯑꯉꯥꯡ ꯑꯍꯨꯝꯁꯤꯒ ꯑꯩꯁꯨ ꯌꯥꯝ ꯋꯥꯏ꯫ ꯑꯌꯨꯛꯁꯨ, ꯅꯨꯡꯊꯤꯜꯁꯨ, ꯅꯨꯃꯤꯗꯥꯡꯁꯨ, ꯅꯨꯃꯤꯠ ꯈꯨꯗꯤꯡꯒꯤ ꯑꯩꯅ ꯁꯨꯝ ꯇꯧꯔ ꯂꯩꯗꯣꯔꯤꯕ꯭ꯔꯣ ꯁꯤꯕꯣ? ꯂꯥꯏ ꯊꯥꯎꯃꯩ ꯊꯥꯜꯂꯦ ꯑꯩꯅ, ꯑꯌꯨꯛ ꯁꯨꯃꯥꯡꯗ ꯂꯥꯏ ꯊꯥꯎꯃꯩ ꯊꯥꯜꯂꯦ ꯑꯩꯅ꯫ ꯅꯣꯏꯕꯨ ꯃꯍꯥꯔꯥꯅꯤꯔꯣ, ꯅꯤꯡꯊꯧꯒꯤ ꯃꯆꯥꯔꯣ?" ꯏꯃꯨꯡꯗꯒꯤ ꯂꯥꯡꯉꯝꯕꯅ, "ꯀꯔꯤꯅꯣ ꯂꯤꯛꯂꯥ, ꯑꯌꯨꯛꯁꯤꯗ ꯅꯪꯅ ꯇꯧꯔꯛꯂꯤꯕ ꯂꯤꯂꯥꯁꯤꯅ ꯑꯃꯨꯛ?" "ꯍꯣ, ꯍꯧꯖꯤꯛꯇꯤ ꯍꯥꯏꯗꯕ ꯌꯥꯔꯛꯇ꯭ꯔꯦ, ꯃꯇꯝ ꯍꯦꯜꯂꯦ꯫" "ꯁꯤꯗꯤ ꯑꯩ ꯇꯨꯃꯤꯟꯅ ꯂꯩꯕꯅ ꯐꯔꯅꯤ꯫ ꯉꯔꯥꯡꯒꯤ ꯏ ꯈꯔ ꯂꯩꯕꯒꯤ ꯃꯥꯜꯂꯦ ꯃꯥꯒꯤꯁꯤ꯫" ꯁꯣꯝꯗ ꯅꯧꯊꯕꯤꯗꯨ ꯃꯆꯤꯜ ꯃꯌꯥꯒ ꯁꯦꯡꯗꯈꯩ ꯃꯇꯣꯝꯇ ꯐꯃꯨꯡꯗ ꯃꯣꯕꯥꯏꯜ ꯃꯦꯠꯂꯝꯕꯗꯒꯤ ꯃꯃꯤꯠꯇꯨ ꯃꯆꯦꯅ ꯉꯥꯡꯕꯒꯤ ꯃꯈꯣꯜ ꯇꯥꯔꯤꯕ ꯑꯗꯣꯝꯗ ꯌꯦꯡꯂꯒ, "ꯃꯥꯒꯤꯁꯤ ꯑꯩꯉꯣꯟꯗ ꯑꯣꯏꯔ ꯃꯥꯜꯂꯦꯅꯦ꯫" ꯅꯧꯊꯕꯤꯗꯨ ꯃꯣꯕꯥꯏꯜꯗ ꯚꯤꯗꯤꯑꯣ ꯌꯦꯡꯅ ꯌꯦꯡꯅ ꯈꯣꯡꯒ꯭ꯔꯥꯎꯗꯨ ꯁꯦꯠꯂꯒ ꯅꯣꯝ ꯅꯣꯝꯗꯅ ꯊꯣꯔꯛꯂꯒ ꯃꯆꯦꯗ, ꯏꯆꯦ, ꯑꯩꯅꯗꯤ ꯁꯨꯡꯇꯧ ꯇꯧꯗꯕ꯭ꯔꯣ ꯍꯥꯏꯁꯦ?" ꯃꯧ ꯑꯍꯜꯗꯨ ꯋꯥꯏ ꯇꯩꯕ ꯂꯦꯞꯂꯒ, "ꯅꯪ ꯁꯨꯃꯥꯡ ꯃꯥꯡꯒꯣꯜ ꯋꯥꯏ ꯀꯌꯥꯔꯛ ꯇꯩꯈ꯭ꯔꯒꯦ? ꯅꯪꯅ ꯁꯤꯗ ꯅꯌꯨꯝ ꯄꯥꯜꯂꯛꯄꯗꯒꯤ, ꯍꯥ? ꯀꯌꯥꯔꯛ ꯇꯩꯈ꯭ꯔꯒꯦꯕ? ꯑꯗꯨꯗꯤ ꯏꯆꯦꯅ ꯑꯩꯉꯣꯟꯗ ꯁꯨꯃꯥꯏꯅ ꯈꯠꯅꯕ ꯍꯧꯗꯣꯏꯅꯦꯅ ꯉꯥꯏꯔꯒ ꯂꯩꯔꯝꯂꯗꯤ ꯑꯩꯅ ꯋꯥꯏ ꯇꯩꯕꯗꯣ ꯃꯁꯤꯡ ꯊꯤꯍꯧꯗꯧꯕꯅꯤꯅꯦ꯫ ꯍꯦ, ꯑꯩꯁꯦ ꯃꯤꯅꯥꯏ ꯅꯠꯇꯦꯅꯦ꯫ ꯅꯄꯨꯔꯣꯏꯕꯒꯤ ꯐꯤ ꯃꯊꯛꯇ ꯐꯅꯦꯛ ꯌꯥꯟꯁꯤꯟꯕꯤ, ꯅꯄꯨꯔꯣꯏꯕꯒꯤ ꯐꯨꯔꯤꯠ ꯈꯣꯡꯒ꯭ꯔꯥꯎꯒ ꯄꯨꯟꯅ ꯐꯤ ꯁꯨꯖꯤꯟꯕꯤ, ꯅꯨꯃꯤꯗꯥꯡ ꯃꯄꯥꯟ ꯊꯣꯛꯄ ꯕꯦꯂꯥ ꯐꯥꯎꯕ ꯅꯄꯨꯔꯣꯏꯕꯗ ꯍꯥꯏꯗꯣꯛꯍꯟꯕꯤ, ꯅꯪꯅ ꯆꯥꯕ ꯑꯔꯦꯝꯕꯗꯣ ꯅꯋꯥꯒꯤ ꯄꯨꯈꯝꯗ ꯂꯪꯁꯤꯟꯕꯤ꯫ ꯍꯣ, ꯐꯤꯗꯣ ꯏꯋꯥꯅ ꯁꯨꯕꯅꯤ, ꯑꯩꯗꯤ ꯈꯪꯗꯦ ꯃꯗꯨ꯫ ꯑꯗꯣ ꯐꯤꯗꯣ ꯄꯨꯟꯅ ꯌꯥꯟꯕ ꯀꯩꯗꯧꯔꯦ ꯍꯥꯏꯕꯅꯣ?" ꯐꯥꯏꯔꯦꯟꯕꯗꯨ ꯃꯅꯤꯡꯗꯒꯤ ꯑꯉꯥꯡꯗꯨ ꯏꯔꯨꯖꯕꯤꯔꯒ ꯆꯪꯂꯛꯄ ꯇꯥꯟꯖꯥ ꯑꯣꯏ꯫ ꯊꯣꯏꯍꯦꯟꯕꯗꯨ ꯐꯃꯨꯡꯗ ꯏꯔꯤꯛꯈꯣꯝꯕꯤꯒ ꯐꯣꯟꯗ ꯋꯥꯔꯤ ꯁꯥꯔꯝꯕꯅꯤ꯫ ꯑꯗꯨꯕꯨ ꯃꯄꯥꯜꯗ ꯃꯧ ꯑꯅꯤ ꯂꯥꯎꯅꯔꯛꯄ ꯑꯗꯨꯗ ꯇꯨꯃꯤꯟꯅ ꯇꯥꯔꯒ ꯏꯔꯤꯛꯈꯣꯝꯕꯤꯒ ꯑꯃꯨꯛ ꯑꯃꯨꯛꯁꯨ ꯃꯨꯔꯨꯝ ꯃꯨꯔꯨꯝ ꯁꯣꯟꯅꯔꯤ꯫ ꯃꯄꯥ ꯏꯪꯕꯁꯨ ꯐꯃꯨꯡꯗꯒꯤ ꯍꯧꯒꯠꯂꯛꯏ, ꯑꯗꯨꯒ ꯔꯦꯗꯤꯑꯣꯗꯨ ꯀꯟꯅ ꯂꯩꯈꯠꯂꯛꯂꯒ ꯐꯝꯃꯤ꯫ ꯁꯨꯃꯥꯡꯗ ꯃꯧ ꯑꯍꯜꯗꯨ ꯐꯨꯛ ꯂꯥꯎꯅ ꯍꯧꯒꯠꯂꯛꯂꯒ, "ꯍꯥꯏ, ꯂꯥꯏꯔꯤꯛ ꯍꯩꯕꯤ! ꯅꯋꯥꯗ ꯃꯥꯡꯒꯣꯜ ꯋꯥꯏ ꯁꯤꯠꯍꯟꯕꯤ! ꯈꯣꯡꯒꯥꯏ ꯁꯜꯂꯒ ꯆꯥꯛ ꯆꯥꯕꯤ! ꯅꯅꯦꯝ ꯅꯀꯨꯒꯤ ꯃꯃꯥꯡꯗ ꯈꯣꯡꯒ꯭ꯔꯥꯎ ꯁꯦꯠꯄꯤ! ꯅꯄꯥꯝꯗ ꯆꯠꯄꯗ ꯈꯣꯡꯒ꯭ꯔꯥꯎ ꯁꯦꯠꯄꯤ! ꯅꯋꯥꯗ ꯑꯉꯥꯡ ꯄꯤꯁꯤꯜꯂꯝꯂꯒ ꯆꯥꯛ ꯆꯥꯅꯕ ꯆꯠꯄꯤ! ꯅꯋꯥꯗ ꯅꯪꯅ ꯆꯥꯕ ꯂꯨꯈꯥꯛ ꯁꯦꯡꯍꯟꯕꯤ! ꯅꯪꯅ ꯆꯥꯅꯤꯡꯗꯕ ꯂꯨꯈꯥꯛꯇꯣ ꯅꯋꯥꯒꯤ ꯄꯨꯈꯝꯗ ꯂꯪꯁꯤꯟꯕꯤ! ꯅꯪ ꯉꯁꯤꯗꯤ ꯐꯨꯊꯕ ꯇꯥꯔꯦꯗꯅ ꯑꯩꯅ!" "ꯀꯔꯤ? ꯑꯩꯁꯨ ꯏꯇꯩꯗ ꯅꯋꯥ ꯍꯥꯏꯒꯦ ꯑꯗꯨꯗꯤ꯫ ꯅꯋꯥꯗꯧꯅ ꯏꯋꯥꯗꯤ ꯌꯨ ꯊꯛꯇꯤꯌꯦ, ꯇꯣꯏꯂꯦꯠꯇ ꯆꯨꯔꯨꯞ ꯊꯛꯇꯤ ꯏꯋꯥꯗꯤ꯫ ꯅꯋꯥꯅ ꯇꯣꯏꯂꯦꯠꯇ ꯆꯨꯔꯨꯞ ꯊꯛꯄꯗꯣ ꯑꯩꯈꯣꯏꯗꯤ ꯂꯦꯇ꯭ꯔꯤꯟꯗ ꯆꯪꯕ ꯉꯝꯗꯤꯌꯦ꯫" ꯂꯥꯡꯉꯝꯕꯗꯨ ꯃꯥꯒꯤ ꯀꯥꯗ, "ꯃꯇꯩꯗꯕꯨ ꯀꯔꯤ ꯂꯣꯟꯅꯣꯅꯦ ꯁꯤꯗꯤ? ꯑꯗꯨ ꯑꯣꯏꯔꯒꯅ ꯅꯣꯏ ꯑꯅꯤꯗꯣ ꯉꯝꯒꯦ ꯉꯝꯊꯣꯛꯅꯔꯣꯗꯅ, ꯍꯥ?" ꯃꯄꯥꯟꯗ ꯑꯅꯤꯗꯣ ꯆꯦꯟꯁꯤꯟꯅꯈꯤ꯫ ꯁꯣꯝꯗ ꯏꯃꯨꯡꯗ ꯐꯥꯏꯔꯦꯟꯕꯗꯨ ꯑꯉꯥꯡꯗꯨ ꯄꯝꯂꯒ ꯃꯄꯥꯟꯂꯣꯝꯗ ꯌꯦꯡꯂꯒ, "ꯐꯨꯒꯦ ꯐꯨꯅꯔꯣꯗ, ꯈꯥꯝꯗꯣꯛꯄ ꯆꯪꯉꯨꯔꯁꯨ ꯏꯇꯨꯒꯤ ꯃꯤꯆꯪ ꯆꯪꯉꯦ ꯍꯥꯏꯔꯛꯀꯅꯤꯕ ꯑꯎꯕꯁꯤꯡꯅ꯫ ꯇꯥꯆꯧꯁꯨ ꯊꯣꯛꯂꯛꯄ ꯅꯠꯇꯦ, ꯃꯁꯤꯗ ꯑꯩꯅ ꯑꯃꯨꯛ ꯆꯪꯉꯨꯔꯕꯗꯤ ꯃꯌꯥꯝꯅ ꯑꯩꯁꯦ ꯄꯨꯔꯥ ꯀꯩꯅꯣꯅꯦ ꯍꯥꯏꯅꯔꯅꯤꯕ, ꯍꯥꯟꯅꯗꯒꯤ ꯀꯩꯅꯣ ꯑꯣꯏꯔꯒ ꯂꯩꯕꯒ꯫" ꯊꯣꯏꯍꯦꯟꯕꯗꯨ ꯃꯌꯥꯝꯕ ꯐꯥꯏꯔꯦꯟꯕꯅ ꯉꯥꯡꯂꯤꯕ ꯑꯗꯨ ꯇꯥꯔꯒ ꯅꯣꯛꯂꯤ꯫ ꯁꯣꯝꯗ ꯁꯨꯃꯥꯡꯗ ꯃꯧ ꯑꯅꯤꯗꯨ ꯂꯥꯝ ꯂꯥꯝꯗꯅ ꯊꯣꯝꯗꯠꯅꯔꯛꯏ꯫ ꯃꯧ ꯑꯍꯜꯅ ꯃꯧ ꯅꯧꯊꯕꯤꯗꯨ ꯅꯨꯔꯥꯅ ꯀꯜꯂꯒ ꯇꯥꯟꯅꯔꯤ꯫ ꯅꯧꯊꯕꯤꯁꯨ ꯀꯟꯕ ꯊꯣꯝꯕ ꯌꯥꯕ ꯄꯣꯠ ꯊꯤꯅ ꯊꯤꯅ ꯂꯥꯎꯔꯒ ꯆꯦꯜꯂꯤ ꯁꯨꯃꯥꯡꯗ꯫ ꯑꯗꯨꯕꯨ ꯃꯁꯥ ꯃꯎ ꯈꯔ ꯀꯟꯕ, ꯏꯃꯨꯡꯒꯤ ꯊꯕꯛ ꯏꯪꯈꯥꯡ ꯌꯥꯝꯅ ꯇꯧꯕ ꯃꯧ ꯑꯍꯜꯅ ꯃꯁꯥ ꯃꯎꯗꯨ ꯈꯔ ꯍꯦꯟꯅ ꯀꯟꯈꯤꯕꯅ, ꯃꯧ ꯑꯍꯜꯅ ꯅꯧꯊꯕꯤꯗꯨ ꯃꯐꯝ ꯑꯃ ꯈꯪꯅ ꯌꯩꯈ꯭ꯔꯦ꯫ ꯃꯃꯥ ꯊꯥꯕꯂꯩꯗꯨ ꯊꯣꯡꯒꯥꯜꯗꯒꯤ ꯆꯪꯂꯛꯏ, ꯑꯗꯨꯒ ꯃꯧ ꯑꯍꯜꯅ ꯃꯧ ꯅꯧꯊꯕꯤꯗꯨ ꯅꯝꯂꯒ ꯀꯤꯟꯅ ꯊꯣꯝꯂꯤꯉꯩ, ꯃꯃꯥꯅ ꯃꯧ ꯑꯍꯜꯗꯨ ꯆꯤꯡꯊꯣꯛꯄ ꯂꯥꯛꯅꯔꯤ꯫ ꯍꯥꯏ, ꯏꯔꯣꯏ ꯃꯥꯟꯕꯤꯁꯤꯗ ꯁꯦꯛꯄꯤ ꯃꯥꯟꯕꯤ ꯅꯪꯅ ꯅꯜꯂꯕꯗꯤ ꯏꯔꯣꯏ ꯃꯥꯟꯕꯤꯁꯦ ꯁꯤꯕ ꯇꯥꯔꯦꯅꯦ ꯅꯣꯏꯕꯣ꯫ ꯏꯆꯥ ꯅꯨꯄꯤꯁꯨ ꯂꯥꯛꯂꯤꯅꯦ ꯅꯣꯏꯕꯣ꯫ ꯁꯦ, ꯇꯣꯛꯂꯣ ꯀꯩꯗꯧꯒꯦ? ꯂꯥꯡꯉꯝꯕ, ꯐꯥꯏꯔꯦꯟꯕ ꯑꯃꯗꯤ ꯊꯣꯏꯍꯦꯟꯕꯗꯨ ꯃꯥꯡꯒꯣꯜꯗ ꯄꯨꯟꯅ ꯂꯦꯞꯂꯒ ꯃꯃꯥꯅ ꯉꯥꯡꯂꯤꯕꯗꯨ ꯌꯦꯡꯂꯒ ꯅꯣꯛꯂꯒ ꯂꯩꯔꯝꯃꯤ꯫ ꯃꯄꯨꯔꯣꯏꯕꯁꯨ ꯔꯦꯗꯤꯑꯣꯗꯨ ꯄꯥꯏꯔꯒ ꯊꯣꯛꯂꯛꯏ, ꯑꯗꯨꯒ ꯇꯞꯅ, "ꯀꯅꯥꯅ ꯉꯝꯈ꯭ꯔꯦ? ꯍꯥ? ꯑꯗꯨꯒ ꯊꯣꯡꯒꯥꯜꯗ ꯑꯉꯥꯡ ꯄꯣꯔꯒ ꯂꯦꯞꯄꯤꯁꯤꯕꯨ ꯅꯣꯏ ꯅꯆꯦ ꯅꯠꯇ꯭ꯔꯦꯅꯦ, ꯊꯣꯏꯍꯦꯟꯕ?" ꯃꯕꯨꯡ ꯑꯅꯤ ꯑꯃꯗꯤ ꯊꯣꯏꯍꯦꯟꯕꯒꯤ ꯃꯆꯦ ꯑꯃꯈꯛ ꯌꯥꯎꯖꯕꯤꯗꯨ ꯊꯣꯡꯒꯥꯜꯗ ꯃꯅꯝꯃ ꯑꯅꯤ ꯐꯨꯅꯔꯤꯕ ꯑꯗꯨ ꯌꯦꯡꯂꯒ ꯇꯨꯃꯤꯟꯅ ꯆꯪꯂꯛꯏ꯫ ꯃꯆꯜꯅ, "ꯕꯥꯖꯤ, ꯑꯩ ꯂꯥꯛꯏꯌꯦ꯫" "ꯏꯕꯦꯝꯃ, ꯂꯥꯎꯅꯦ, ꯀꯨꯝꯍꯩ ꯌꯦꯡꯁꯤ ꯂꯥꯎꯅꯦ ꯅꯣꯏꯕꯣ꯫" "ꯍꯣꯏ, ꯍꯣꯏ, ꯕꯥꯖꯤ꯫" ꯂꯥꯡꯉꯝꯕꯅ, "ꯏꯕꯦꯝꯃ, ꯂꯥꯎ, ꯀꯥꯈꯠꯂꯣ꯫ ꯑꯅꯤꯁꯦ ꯂꯥꯎꯅꯔꯒ ꯂꯩꯗꯣꯏ ꯁꯔꯨꯛꯄꯨꯗꯤꯅꯦ, ꯐꯨꯅꯍꯟꯕꯅ ꯐꯔꯦꯅꯦ, ꯍꯥ? ꯉꯝꯊꯣꯛꯅꯍꯟꯕꯅꯤ ꯍꯦꯛꯇ꯫" "ꯍꯣꯏ, ꯇꯥꯆꯧ꯫" ꯐꯥꯏꯔꯦꯟꯕꯅꯁꯨ, "ꯏꯕꯦꯝꯃ, ꯂꯥꯎ, ꯃꯣꯔꯥꯁꯤꯗ ꯉꯥꯏꯍꯥꯛ ꯐꯝꯂꯒꯅꯦ, ꯉꯥ ꯂꯩꯔꯨꯁꯤ꯫ ꯐꯨꯅꯕꯁꯦ ꯌꯦꯡꯕ ꯂꯣꯏꯔꯒ ꯉꯥ ꯂꯩꯔꯨꯁꯤꯀꯣ꯫" ꯊꯣꯏꯍꯦꯟꯕꯅꯁꯨ, "ꯏꯆꯦ, ꯅꯣꯡ ꯅꯤꯅꯤꯗꯤ ꯂꯩꯈꯣꯀꯣ, ꯑꯅꯤꯁꯦ ꯁꯥꯎꯕ ꯐꯅꯗ꯭ꯔꯤ ꯐꯥꯎꯕ꯫" "ꯂꯩꯒꯦ ꯊꯣꯏ꯫" ꯃꯄꯥ ꯃꯆꯥꯗꯨ ꯋꯥ ꯋꯥ ꯂꯥꯎꯅ ꯄꯨꯟꯅ ꯅꯣꯛꯃꯤꯟꯅꯔꯤ꯫ ꯉꯁꯤꯒꯤ ꯅꯨꯃꯤꯠ ꯑꯁꯤ ꯍꯧꯈ꯭ꯔꯦ꯫ ꯅꯣꯡꯃ ꯅꯤꯅꯤ ꯍꯧꯈ꯭ꯔꯦ꯫ ꯑꯌꯨꯛ ꯑꯉꯟꯕꯅꯤ, ꯅꯨꯃꯤꯠꯁꯨ ꯊꯣꯛꯇ꯭ꯔꯤ꯫ ꯃꯅꯤꯡꯒꯤ ꯏꯔꯨꯖꯐꯝꯗꯅꯤ꯫ ꯏꯁꯤꯡ ꯆꯥꯏꯊꯕꯒꯤ ꯃꯈꯣꯜ ꯑꯃ ꯏꯪꯕꯅ ꯇꯥꯏ꯫ ꯏꯪꯕꯅ ꯊꯥꯕꯂꯩꯗ, "ꯃꯃꯥ! ꯍꯩ, ꯃꯃꯥ!" ꯊꯥꯕꯂꯩꯗꯨ ꯇꯞꯅ ꯌꯥꯎꯕꯣꯜꯂꯛꯏ꯫ "ꯑꯣ, ꯇꯥꯔꯦ, ꯇꯥꯔꯦ꯫ ꯀꯩꯗꯧꯔꯒꯦ? ꯑꯁꯥꯏꯐꯥꯎ ꯆꯠꯂꯨꯁꯤꯔꯣ?" "ꯃꯅꯤꯡꯗ ꯏꯔꯨꯖꯕ ꯃꯈꯣꯜ ꯇꯥꯔꯤꯕꯁꯤ ꯃꯧ ꯌꯥꯏꯃ ꯃꯥꯜꯂꯤꯅꯦ꯫ ꯊꯣꯡꯖꯤꯜꯗ ꯁꯝꯂꯒ ꯆꯠꯈꯤꯕꯁꯨ ꯎꯍꯧꯏꯅꯦ ꯑꯩꯅ꯫" "ꯍꯣ, ꯑꯣꯏꯔꯝꯂꯅꯤ ꯑꯗꯨꯗꯤ꯫ ꯏꯕꯥꯅꯤꯁꯨ ꯁ꯭ꯋꯥꯏꯐꯥꯎꯗ ꯊꯣꯛꯂꯨꯁꯤ ꯂꯥꯎꯋꯣ꯫" "ꯍꯣꯏ, ꯍꯣꯏ꯫ ꯃꯧꯁꯦ ꯉꯟꯅ ꯍꯧꯒꯠꯂꯣꯅꯦ, ꯍꯥ ꯃꯃꯥ?" ꯅꯧꯊꯕꯤ ꯑꯁꯤ ꯂꯩꯀꯥꯏꯅꯁꯨ ꯃꯒꯨꯟ ꯈꯪꯕ ꯅꯨꯄꯤ ꯑꯣꯏꯕꯅꯤꯅ ꯃꯥꯕꯨꯗꯤ ꯂꯩꯀꯥꯏꯅ ꯐꯖꯅꯁꯨ ꯉꯥꯏ ꯍꯥꯏꯕꯤꯗ꯭ꯔꯦ꯫ ꯃꯧ ꯅꯧꯊꯕꯤꯗꯨ ꯉꯁꯤꯗꯤ ꯃꯥꯅ ꯇꯧꯔꯤꯕꯁꯤꯡ ꯑꯁꯤ ꯑꯔꯥꯟꯕ ꯌꯥꯝꯅ ꯌꯥꯎꯔꯦ ꯍꯥꯏꯕ ꯃꯁꯥꯅ ꯋꯥꯈꯜ ꯇꯥꯖꯔꯤ꯫ ꯐꯥꯏꯔꯦꯟꯕꯅꯁꯨ ꯋꯥꯈꯜ ꯇꯥꯅꯅꯕ ꯐꯖꯅ ꯍꯥꯏꯕꯤ ꯇꯥꯛꯄꯤꯔꯕ ꯃꯥꯜꯂꯦ꯫ ꯃꯔꯝ ꯑꯁꯤꯅ ꯅꯨꯃꯤꯠ ꯈꯔꯅꯤ ꯑꯁꯤꯗ ꯅꯧꯊꯕꯤꯒꯤ ꯂꯝꯆꯠꯇ ꯑꯐꯕ ꯑꯍꯣꯡꯕ ꯌꯥꯝꯅ ꯎꯔꯛꯂꯤ꯫ ꯋꯥꯈꯜ ꯇꯥꯔꯝꯗꯕ ꯃꯤ ꯑꯃꯅ ꯋꯥꯈꯜ ꯇꯥꯔꯛꯄ ꯍꯥꯏꯕꯁꯤ ꯃꯇꯝ ꯆꯥꯅ ꯆꯣꯞꯄ ꯏꯀꯥꯏꯕ ꯅꯪꯂꯕ ꯃꯇꯝꯇꯗ ꯋꯥꯈꯜ ꯇꯥꯔꯛꯏ ꯍꯥꯏꯕꯁꯤ ꯅꯧꯊꯕꯤꯒꯤ ꯏꯀꯥꯏꯅꯤꯡꯉꯥꯏ ꯑꯣꯏꯕ ꯊꯧꯗꯣꯛꯁꯤꯅ ꯈꯨꯗꯝ ꯎꯠꯂꯗꯨꯅ ꯋꯥꯔꯤ ꯑꯁꯤ ꯃꯇꯥꯡ ꯁ꯭ꯋꯥꯏꯗ ꯂꯣꯏꯁꯤꯟꯖꯔꯤ꯫ ꯄꯨꯝꯅꯃꯛꯄꯨ ꯑꯃꯨꯛꯀ ꯍꯟꯅ ꯈꯨꯔꯨꯝꯖꯔꯤ꯫